ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯥꯂꯤꯀꯥ ꯀꯩꯁꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯕꯥꯇꯣꯝꯕꯤꯅ ꯌꯨꯝ ꯑꯁꯤꯗ ꯃꯧ ꯑꯣꯏꯅ ꯂꯥꯛꯈꯤꯕ ꯅꯨꯃꯤꯠ ꯑꯗꯨꯗꯒꯤ ꯃꯥꯒꯤ ꯃꯄꯨꯟꯁꯤꯗ ꯃꯔꯥꯏꯕꯛ ꯊꯤꯕ ꯍꯥꯏꯕꯗꯨ ꯑꯣꯏꯈ꯭ꯔꯦ꯫ ꯌꯨꯝ ꯑꯁꯤꯗ ꯂꯩꯔꯤꯕ ꯃꯅꯦꯝ ꯃꯆꯜ ꯑꯗꯨꯅ ꯃꯥꯕꯨ ꯀꯌꯥ ꯌꯥꯗꯦ꯫ ꯃꯥꯕꯨ ꯇꯥꯊꯤꯅ ꯇꯧꯕꯒꯤ ꯃꯑꯣꯡ ꯑꯃ ꯌꯥꯝꯅ ꯀꯟꯅ ꯇꯧꯏ꯫ ꯏꯕꯦꯇꯣꯝꯕꯤꯒ ꯆꯥꯎꯔꯦꯜꯒꯒꯤ ꯃꯆꯥ ꯑꯍꯨꯝ ꯄꯣꯛꯏ꯫ ꯑꯍꯜꯅ ꯅꯨꯄꯥꯅꯤ, ꯑꯗꯨꯒ ꯌꯥꯏꯃꯒ ꯑꯇꯣꯝꯕꯤꯒꯅ ꯅꯨꯄꯤꯅꯤ꯫ ꯌꯥꯏꯃꯗꯨꯗꯤ ꯆꯍꯤ 2ꯒꯤ ꯃꯃꯥꯡꯗ ꯃꯌꯨꯝ ꯄꯥꯟꯈ꯭ꯔꯦ꯫ ꯍꯧꯖꯤꯛꯅ ꯊꯥ ꯂꯦꯞꯇꯨꯅ ꯂꯩꯔꯕꯅꯤ꯫ ꯑꯗꯨꯅ ꯑꯌꯤꯡꯕꯤꯅ ꯃꯃꯥꯗ ꯍꯥꯏꯗꯨꯅ ꯅꯨꯃꯤꯠ ꯈꯔꯅꯤ ꯌꯨꯝꯗ ꯂꯩꯒꯦ ꯍꯥꯏꯗꯨꯅ ꯂꯥꯛꯏ꯫ ꯑꯌꯤꯡꯕꯤꯅ ꯃꯐꯤ ꯑꯃꯣꯠꯄ ꯈꯔ ꯄꯨꯊꯣꯛꯇꯨꯅ ꯊꯕꯥꯇꯣꯝꯕꯤꯗ ꯄꯤꯗꯨꯅ ꯍꯥꯏ, "ꯏꯅꯝꯃ, ꯑꯩꯒꯤ ꯐꯤꯔꯣꯜꯁꯤꯡꯁꯦ ꯑꯃꯨꯛꯇ ꯁꯨꯗꯣꯛꯄꯤꯌꯨ꯫ ꯑꯩꯗꯤ ꯍꯛꯆꯥꯡꯁꯦ ꯀꯌꯥ ꯅꯨꯡꯉꯥꯏꯇꯦ, ꯂꯦꯡꯕ ꯑꯣꯠꯄꯗꯣ ꯀꯌꯥ ꯉꯝꯗꯦ꯫" "ꯍꯣꯏ, ꯍꯣꯏ, ꯁꯨꯔ ꯂꯣꯏꯔꯦ꯫ ꯑꯗꯨꯒ ꯏꯅꯝꯃ, ꯑꯩꯗꯤ ꯑꯌꯨꯛꯇꯣ ꯀꯔꯤꯝꯇ ꯍꯦꯛ ꯆꯥꯗ꯭ꯔꯤ꯫ ꯉꯁꯤ ꯑꯌꯨꯛꯁꯤꯒꯤ ꯆꯥꯛꯁꯨ ꯂꯥꯝꯃꯤ ꯇꯧꯔꯤꯁꯤ꯫ ꯉꯔꯥꯡ ꯏꯃꯥꯅ ꯂꯩꯔꯛꯈꯤꯕ ꯃꯥꯏꯔꯦꯟꯗꯣ, ꯃꯗꯨ ꯆꯝꯐꯨꯠ ꯑꯃꯨꯛꯇ ꯐꯨꯠꯂꯛꯑꯣ, ꯑꯩ ꯆꯥꯒꯦ꯫ ꯍꯧꯖꯤꯛ ꯑꯩꯒꯤ ꯑꯣꯏꯔꯤꯕ ꯃꯇꯝꯁꯤꯗ ꯆꯥꯕ ꯊꯛꯄ ꯌꯥꯝꯅ ꯆꯥꯡ ꯅꯥꯏꯕ ꯇꯥꯏ ꯍꯥꯏ꯫" "ꯑꯌꯤꯡꯕꯤ, ꯃꯥꯏꯔꯦꯟꯗꯣ ꯊꯣꯡꯂꯒ ꯆꯥꯅꯤꯡꯉꯦ ꯍꯥꯏꯅ ꯏꯕꯦꯝꯃꯅꯗꯤ ꯍꯥꯏꯌꯦ꯫ ꯑꯗꯨꯒꯤ ꯑꯌꯨꯛꯇ ꯊꯣꯡꯒꯦ ꯍꯥꯏꯅ ꯇꯧꯕꯅꯤ꯫ ꯆꯝꯐꯨꯠ ꯑꯃꯨꯛ ꯐꯨꯠꯇꯣꯛꯈ꯭ꯔꯕꯗꯤ ꯊꯣꯡꯕ ꯀꯣꯟꯅꯗꯧ ꯃꯥꯟꯗ꯭ꯔꯦ꯫ ꯀꯝꯗꯧꯅꯤ?" "ꯑꯩꯅ ꯍꯥꯏꯔꯤꯕ ꯋꯥꯁꯦ ꯀꯣꯛ ꯏꯜꯂꯨ꯫ ꯋꯥ ꯃꯈꯥ ꯌꯥꯝ ꯇꯥꯅꯨ꯫ ꯑꯉꯥꯡ ꯃꯥꯅ ꯍꯥꯏꯔꯒ ꯌꯥꯕ꯭ꯔꯣ? ꯑꯩꯒꯤ ꯍꯧꯖꯤꯛ ꯑꯣꯏꯔꯤꯕ ꯐꯤꯕꯝꯁꯦ ꯅꯪꯁꯨ ꯈꯪꯂꯤꯕ ꯅꯠꯇ꯭ꯔꯣ? ꯆꯥꯅꯤꯡꯕ ꯆꯥꯍꯧꯒꯗꯧꯕ ꯃꯇꯝꯅꯤ꯫ ꯑꯩꯅ ꯍꯥꯏꯕ ꯋꯥꯗ ꯇꯧ꯫" "ꯍꯣꯏ, ꯍꯣꯏ, ꯑꯩ ꯇꯧꯔꯒꯦ꯫ ꯆꯝꯐꯨꯠꯇꯣ ꯍꯥꯟꯅ ꯐꯨꯠꯄꯤꯔꯝꯂꯒꯦ, ꯑꯗꯨꯒ ꯐꯤꯔꯣꯜꯁꯦ ꯁꯨꯅꯕ꯫" ꯆꯥꯛꯈꯨꯝꯗ ꯆꯪꯗꯨꯅ ꯊꯨꯅ ꯊꯧꯔꯥꯡ ꯇꯧꯏ꯫ ꯇꯧꯐꯝ ꯊꯣꯛꯄꯗꯣ ꯇꯧꯕ ꯂꯣꯏꯔꯗꯨꯅ ꯑꯌꯤꯡꯕꯤꯗ ꯍꯥꯏꯔꯝꯂꯒ ꯄꯨꯈ꯭ꯔꯤ ꯑꯗꯣꯝꯗ ꯃꯍꯥꯛ ꯐꯤ ꯁꯨꯕ ꯆꯠꯂꯤ꯫ ꯏꯃꯨꯡꯗꯒꯤ ꯁꯛꯍꯦꯟꯕꯤ ꯊꯣꯛꯂꯛꯏ꯫ ꯉꯥꯡ ꯉꯥꯡꯗꯨꯅ ꯊꯣꯛꯂꯛꯄꯅꯤ꯫ ꯅꯥꯛꯌꯦꯠ ꯑꯗꯨꯗ ꯀꯣꯏꯌꯦꯡ ꯌꯦꯡꯗꯨꯅ ꯍꯥꯏꯔꯛꯏ, "ꯀꯗꯥꯏ ꯂꯩꯈ꯭ꯔꯦ ꯃꯗꯨꯒꯤ ꯅꯨꯄꯤꯗꯣ? ꯂꯩꯇꯦꯕ꯫ ꯊꯕꯛ ꯑꯃꯠꯇ ꯁꯤꯟꯅꯕꯗ ꯁꯨꯃꯥꯏꯅ ꯁꯨꯝ ꯇꯧꯕ꯫ ꯏꯅꯝꯃ! ꯏꯅꯝꯃ! ꯍꯣꯏ ꯏꯅꯝꯃ!" ꯐꯤ ꯁꯨꯔꯤꯕ ꯊꯕꯥꯇꯣꯝꯕꯤꯅ ꯇꯥꯔꯗꯨꯅ, "ꯑꯩ ꯁꯤꯗ ꯂꯩꯌꯦ ꯏꯕꯦꯝꯃ, ꯄꯨꯈ꯭ꯔꯤ ꯃꯄꯥꯜꯁꯤꯗ ꯐꯤ ꯁꯨꯔꯤꯌꯦ꯫" "ꯐꯤ ꯁꯨꯕꯗ ꯀꯥꯟꯅꯔꯣꯏ, ꯄ꯭ꯔꯞ ꯄ꯭ꯔꯞ ꯂꯥꯛꯑꯣ꯫ ꯉꯔꯥꯡ ꯑꯩꯅ ꯀꯩ ꯍꯥꯏꯈꯤꯒꯦ?" "ꯐꯤ ꯁꯨꯕꯁꯤ ꯂꯣꯏꯗꯧꯔꯦ, ꯀꯔꯤ ꯍꯥꯏꯒꯦ?" "ꯁꯤꯗ ꯂꯥꯛꯑꯣ ꯍꯥꯏꯕ!" ꯊꯕꯥꯇꯣꯝꯕꯤ ꯐꯤ ꯁꯨꯕꯗꯨ ꯇꯣꯛꯇꯨꯅ ꯃꯪꯒꯣꯜ ꯇꯝꯅ ꯂꯥꯛꯏ, ꯑꯗꯨꯒ ꯍꯪꯉꯤ, "ꯀꯩꯗꯧꯔꯒꯦ ꯏꯕꯦꯝꯃ? ꯉꯔꯥꯡ ꯑꯗꯨꯛ ꯐꯖꯅ ꯑꯩꯕꯨ ꯂꯪꯆꯥꯛꯁꯤ ꯆꯥꯛꯄ ꯂꯣꯏꯁꯤꯜꯂꯨ, ꯉꯁꯤ ꯐꯤ ꯍꯧꯒꯗꯕꯅꯤꯅ ꯍꯥꯏꯕ ꯅꯠꯇ꯭ꯔꯣ?" "ꯏꯅꯝꯃꯁꯨ ꯂꯪꯆꯥꯛꯇꯣ ꯆꯥꯛꯄ ꯂꯣꯏꯁꯤꯟꯅꯕ ꯍꯥꯏꯗꯅ ꯇꯧꯔꯝꯕꯅꯤ, ꯑꯗꯨꯗ ꯀꯣꯛꯁꯤ ꯅꯨꯡꯉꯥꯏꯔꯛꯇꯗꯅ ꯑꯗꯨꯝ ꯇꯨꯝꯕ ꯆꯪꯂꯕ꯫" "ꯏꯁ! ꯀꯣꯛ ꯅꯨꯡꯉꯥꯏꯔꯛꯇ꯭ꯔꯤꯕ? ꯍꯦꯛꯇꯅ ꯀꯣꯛꯇꯣ ꯅꯨꯡꯉꯥꯏꯔꯛꯇ꯭ꯔꯤꯕꯅꯦꯕ꯫ ꯅꯪ ꯃꯉꯥꯏꯔꯦꯅꯦ ꯋꯥ ꯉꯥꯡꯕ ꯍꯩꯔꯤꯁꯦ꯫ ꯑꯁꯨꯛ ꯐꯖꯅ ꯉꯔꯥꯡ ꯂꯣꯏꯁꯤꯟꯗꯕ ꯌꯥꯔꯣꯏ, ꯉꯁꯤ ꯑꯌꯨꯛ ꯐꯤꯁꯦ ꯍꯧꯗꯣꯏꯅꯤ ꯍꯥꯏꯗꯅ ꯑꯩꯅ ꯍꯟꯖꯤꯟ ꯍꯟꯖꯤꯟꯅ ꯍꯥꯏꯕ ꯅꯠꯇ꯭ꯔꯕ? ꯅꯠꯇꯦ, ꯅꯪꯒꯤꯁꯦ ꯑꯩꯅ ꯍꯥꯏꯕꯁꯤꯗ ꯇꯧꯒꯦ ꯌꯥꯎꯅ ꯇꯧꯔꯤꯕ꯭ꯔꯣ?" "ꯏꯕꯦꯝꯃ, ꯅꯪꯒꯤ ꯋꯥꯈꯜꯗꯣ ꯑꯣꯟꯅꯔꯦ꯫ ꯏꯅꯝꯃ ꯑꯗꯨꯝꯅ ꯈꯟꯕ ꯂꯩꯇꯦ꯫" "ꯈꯟꯗ꯭ꯔꯒ ꯀꯔꯤꯒꯤ ꯇꯧꯔꯤꯕ? ꯊꯕꯛ ꯑꯃꯇꯪ ꯍꯥꯏꯕꯗ ꯏꯅꯝꯃꯒꯤꯗꯤ ꯁꯤ ꯉꯥꯛꯇꯅꯤ꯫ ꯁꯣꯏꯔꯦꯒ ꯈꯣꯠꯂꯦꯒ ꯀꯅꯥꯅ ꯅꯨꯡꯁꯤꯅꯤ ꯍꯥꯏꯅ ꯇꯧꯔꯤꯅꯣ? ꯍꯧꯖꯤꯛ ꯐꯥꯎꯕꯁꯨ ꯆꯥꯛ ꯊꯣꯡꯉꯝꯈꯤꯔꯣꯏꯅꯦ꯫ ꯑꯗꯨ ꯑꯗꯥ ꯑꯩ ꯈꯪꯗꯦ꯫ ꯌꯥꯝ ꯊꯨꯅ ꯂꯪꯆꯥꯛꯁꯦ ꯆꯥꯛꯄ ꯂꯣꯏꯁꯤꯜꯂꯨ꯫ ꯑꯩ ꯍꯧꯖꯤꯛ ꯐꯤ ꯍꯧꯕ ꯆꯠꯂꯗꯧꯅꯤ꯫ ꯃꯤ ꯉꯥꯏꯔꯒ ꯂꯩꯔꯝꯃꯅꯤ꯫" "ꯏꯕꯦꯝꯃ, ꯉꯥꯏꯍꯥꯛꯇꯪ ꯉꯥꯏꯈꯣ꯫ ꯅꯆꯦꯒꯤ ꯐꯤ ꯈꯔ ꯁꯨꯔꯤꯌꯦ꯫ ꯂꯣꯏꯒꯗꯧꯔꯦ꯫ ꯑꯁꯤ ꯂꯣꯏꯕꯒ ꯏꯅꯝꯃ ꯐꯠ ꯂꯪꯆꯥꯛꯇꯣ ꯆꯥꯛꯄꯤꯔꯒꯦ꯫" "ꯑꯦ, ꯀꯔꯤ ꯋꯥꯅꯤ ꯍꯥꯏꯕꯒꯤ ꯏꯅꯝꯃꯒꯤꯗꯨꯕꯣ? ꯍꯣ, ꯑꯩꯒꯤ ꯊꯕꯛ ꯑꯁꯤꯅ ꯍꯧꯖꯤꯛ ꯍꯧꯖꯤꯛ ꯇꯧꯒꯗꯧꯔꯕ? ꯑꯍꯥꯟ ꯑꯀꯣꯟ ꯑꯁꯨꯛ ꯌꯥꯝ ꯈꯪꯗ꯭ꯔꯤꯕꯁꯤꯕꯨ ꯀꯔꯤꯒꯤꯅꯣ? ꯑꯩꯒꯤꯗꯣ ꯂꯪꯈꯥꯏꯃꯨꯛꯇ ꯉꯥꯏꯔꯝꯂꯅꯤ꯫ ꯐꯠ ꯂꯥꯎꯅ ꯆꯥꯛꯊꯣꯛꯑꯣ꯫ ꯍꯧꯖꯤꯛ ꯑꯩ ꯉꯥꯏꯒꯦ꯫" "ꯏꯅꯝꯃꯁꯦ ꯆꯥꯛꯈꯨꯝꯒꯤꯁꯨ ꯊꯧꯔꯥꯡ ꯑꯝꯇ ꯇꯧꯗ꯭ꯔꯤ꯫ ꯆꯥꯛ ꯑꯁꯤꯁꯨ ꯊꯦꯡꯕ ꯇꯥꯔꯦ꯫" "ꯑꯁ, ꯑꯣꯟꯊꯣꯛꯅ ꯀꯣꯊꯈ꯭ꯔꯦ ꯁꯩꯇ꯫ ꯑꯩꯅ ꯍꯥꯏꯔꯤꯕ ꯋꯥꯁꯤꯕꯨ ꯏꯅꯝꯃ ꯀꯔꯤꯝꯇ ꯋꯥꯈꯜ ꯇꯥꯗꯕ꯭ꯔꯣ? ꯑꯩꯅ ꯇꯧ ꯍꯥꯏꯗꯤ ꯇꯧꯋꯣ꯫ ꯃꯤ ꯉꯥꯏꯔꯒ ꯂꯩꯔꯝꯂꯅꯤ ꯍꯥꯏꯕ꯫ ꯉꯔꯥꯡꯅ ꯑꯗꯨꯝ ꯑꯩꯗꯤꯅꯦ ꯁꯤ ꯊꯣꯛꯂꯅꯤ ꯍꯥꯏꯕꯁꯤ ꯈꯪꯂꯕꯅꯤ꯫ ꯍꯟꯖꯤꯟ ꯍꯟꯖꯤꯟꯅ ꯅꯪꯉꯣꯟꯗ ꯍꯥꯏꯕꯅꯦꯕ꯫ ꯍꯦꯛ ꯍꯦꯛ ꯇꯣꯛꯏꯗ꯫ ꯌꯥꯝ ꯐꯠꯇꯕ ꯅꯨꯄꯤꯁꯤꯕꯨ ꯀꯩꯅꯣꯕ?" "ꯏꯕꯦꯝꯃ, ꯁꯦ, ꯏꯅꯝꯃꯁꯦ ꯊꯕꯛꯁꯨ ꯑꯇꯩ ꯋꯥꯠꯂꯤ꯫ ꯌꯥꯝꯗ꯭ꯔꯕꯅꯤ ꯆꯥꯛꯀꯗꯕ꯫ ꯅꯪ ꯑꯃꯨꯛꯇ ꯆꯥꯛꯊꯣꯛ꯫" ꯋꯥꯍꯩ ꯑꯁꯤꯗ ꯁꯛꯍꯦꯟꯕꯤ ꯌꯥꯝꯅ ꯁꯥꯎꯏ, ꯃꯃꯤꯠ ꯑꯅꯤꯗꯨ ꯂꯥꯎꯊꯣꯛꯂꯒ, "ꯀꯩꯑꯕ? ꯍꯧꯖꯤꯛꯀꯤꯗꯨ ꯀꯔꯤꯑꯕ? ꯀꯌꯥꯝ ꯆꯤꯜꯂꯕ ꯃꯤꯅꯣ ꯅꯪ? ꯑꯩꯉꯣꯟꯗ ꯍꯦꯛꯇ ꯄꯥꯈꯣꯟ ꯁꯤꯕ ꯌꯥꯕ꯭ꯔꯥ ꯅꯪꯅ?" ꯑꯁꯤ ꯍꯥꯏꯔꯒ ꯃꯅꯝꯃꯒꯤ ꯃꯈꯖꯥꯏ ꯑꯗꯨꯗ ꯍꯦꯛꯇ ꯃꯈꯨꯠꯅ ꯊꯥꯖꯤꯜꯂꯤ, ꯑꯗꯨꯒ ꯑꯃꯨꯛ ꯍꯥꯏ, "ꯇꯨꯝꯕ ꯆꯥꯕꯗꯤ ꯐꯔꯕꯅꯤꯅ ꯊꯦꯡꯈꯩ ꯍꯧꯒꯠꯂꯤ꯫ ꯍꯧꯖꯤꯛꯇꯤ ꯊꯕꯛ ꯑꯝꯇ ꯅꯪꯅꯗ꯭ꯔꯦ꯫ ꯇꯧ ꯍꯥꯏꯅ ꯍꯥꯏꯈꯤꯕ ꯊꯕꯛ ꯑꯝꯇ ꯁꯣꯏꯗꯅ ꯇꯧꯕ ꯀꯔꯝ ꯀꯥꯟꯗ ꯌꯥꯎꯈ꯭ꯔꯒꯦ? ꯅꯪꯕꯨ ꯀꯃꯥꯏꯅ ꯃꯧ ꯑꯣꯏꯔꯛꯏꯅꯣꯕ? ꯃꯧ ꯑꯣꯏꯕ ꯍꯩꯇ꯭ꯔꯕꯗꯤ ꯑꯣꯏꯔꯨꯅꯨ, ꯅꯄꯥꯝꯗ ꯆꯠꯂꯒ ꯂꯩꯈꯣ꯫" "ꯏꯕꯦꯝꯃ, ꯌꯥꯝ ꯀꯨꯏꯅ ꯋꯥ ꯉꯥꯡꯅꯒꯨꯝꯁꯤ, ꯂꯪꯆꯥꯛꯁꯦ ꯆꯥꯛꯄ ꯄ꯭ꯔꯞ ꯄ꯭ꯔꯞ ꯂꯣꯏꯁꯤꯜꯂꯨ꯫ ꯑꯩ ꯍꯧꯖꯤꯛ ꯆꯠꯇꯧꯔꯕꯅꯤ꯫ ꯍꯩꯃꯥ, ꯂꯦꯞꯇꯨꯅ ꯁꯨꯝ ꯂꯩꯌꯦ꯫ ꯐꯠ ꯐꯠ ꯇꯧꯔꯣ ꯂꯥꯎ ꯍꯥꯏꯕꯅꯦ꯫ ꯃꯇꯥꯝꯅꯦ ꯁꯤꯗꯤ, ꯂꯥꯛꯑꯣꯅꯦ꯫" ꯍꯥꯏꯔꯒ ꯃꯅꯝꯃꯒꯤ ꯃꯈꯨꯠꯇꯨ ꯄꯥꯏꯗꯨꯅ ꯍꯦꯛꯇ ꯆꯤꯡꯉꯤ꯫ ꯏꯕꯦꯇꯣꯝꯕꯤ ꯆꯪꯁꯤꯜꯂꯛꯇꯨꯅ ꯍꯥꯏꯔꯛꯏ, "ꯍꯩ ꯍꯩ, ꯀꯩꯗꯧꯅꯔꯦ? ꯅꯈꯣꯏꯕꯨ ꯀꯩꯗꯧꯅꯔꯒꯦ?" ꯁꯛꯍꯦꯟꯕꯤꯅ, "ꯌꯦꯡꯉꯣ ꯏꯃꯥ, ꯉꯔꯥꯡꯗꯣ ꯑꯩꯅ ꯃꯉꯣꯟꯗ ꯌꯥꯝ ꯀꯟꯅ ꯂꯪꯆꯥꯛ ꯆꯥꯛꯄꯗꯣ ꯂꯣꯏꯁꯤꯜꯂꯝꯃꯨ, ꯍꯌꯦꯡ ꯑꯌꯨꯛꯇꯤ ꯑꯩ ꯉꯟꯇꯥꯅ ꯐꯤ ꯍꯧꯕ ꯆꯠꯀꯅꯤꯅ ꯍꯥꯏꯕ, ꯑꯗꯨꯒ ꯇꯨ, ꯀꯔꯤꯝꯇ ꯍꯦꯛ ꯊꯧꯑꯣꯏꯗꯈꯩ ꯇꯨꯝꯗꯨꯅ ꯂꯩꯔꯝꯂꯤꯕ꯫ ꯂꯪꯆꯥꯛꯇꯤ ꯆꯥꯛꯑꯝꯗ꯭ꯔꯦ, ꯑꯗꯨꯒꯤ ꯍꯧꯖꯤꯛ ꯆꯥꯛꯑꯣꯅ ꯍꯥꯏꯕ꯫ ꯑꯗꯨꯗ ꯑꯃꯨꯛ ꯑꯗꯨ ꯑꯗꯥ ꯍꯥꯏꯗꯅ ꯍꯥꯏꯔꯒ ꯂꯩꯔꯤꯕ꯫ ꯑꯁ, ꯏꯃꯥ, ꯁꯤꯒꯤ ꯅꯨꯄꯤꯁꯦ ꯑꯩ ꯃꯥ ꯌꯥꯝ ꯆꯥꯟꯅꯗꯦꯗ꯫ ꯀꯃꯥꯏꯅ ꯇꯧꯗꯣꯏꯅꯣ?" ꯃꯆꯥꯅꯨꯄꯤꯒꯤ ꯋꯥꯐꯝ ꯑꯁꯤ ꯇꯥꯔꯗꯨꯅ ꯃꯃꯧ ꯅꯨꯄꯤꯗ ꯑꯣꯟꯁꯤꯜꯂꯒ ꯍꯥꯏ, "ꯍꯥꯏ, ꯅꯪꯅ ꯑꯁꯨꯛ ꯌꯥꯝꯅ ꯅꯊꯧ ꯃꯁꯛ ꯈꯪꯗ꯭ꯔꯤꯕꯁꯤ ꯀꯔꯤꯒꯤꯅꯣ? ꯀꯣꯏꯔꯥꯎ ꯂꯥꯎꯅꯕꯗꯨꯔꯕ ꯅꯪꯅ ꯄꯥꯝꯂꯤꯕꯁꯦ? ꯏꯕꯦꯝꯃ, ꯑꯣꯟꯊꯣꯛꯅꯁꯨ ꯋꯥ ꯉꯥꯡꯅꯕ ꯄꯥꯝꯃꯤꯗꯀꯣ ꯅꯪꯅ ꯄꯥꯝꯕꯁꯦ꯫ ꯀꯔꯝꯕ ꯅꯨꯄꯤ ꯖꯥꯠꯅꯣ ꯈꯪꯗꯦ꯫ ꯑꯉꯥꯡꯅ ꯍꯥꯏꯔꯤꯕꯁꯤ ꯁꯠ ꯇꯧꯕ ꯀꯩꯗꯧꯒꯦ ꯅꯪꯕꯣ?" ꯊꯕꯥꯇꯣꯝꯕꯤꯁꯨ ꯃꯈꯣꯏꯅ ꯑꯁꯨꯝꯅ ꯀꯟꯅ ꯍꯥꯏꯔꯛꯂꯕꯁꯤꯗ, "ꯍꯣꯏ ꯏꯃꯥ, ꯑꯩ ꯆꯥꯛꯂꯒꯦ꯫ ꯏꯕꯦꯝꯃ, ꯅꯪ ꯁꯥꯎꯔꯅꯨ꯫ ꯏꯅꯝꯃ ꯍꯧꯖꯤꯛ ꯐꯠ ꯆꯥꯛꯂꯒꯦ꯫" ꯑꯁꯤ ꯍꯥꯏꯗꯨꯅ ꯉꯔꯥꯡ ꯏꯃꯨꯡꯗ ꯊꯝꯈꯤꯕ ꯇꯩꯔꯦꯡ ꯑꯗꯨ ꯂꯧꯊꯣꯛꯇꯨꯅ ꯃꯥꯡꯒꯣꯜ ꯃꯆꯤ ꯑꯗꯨꯗ ꯂꯣꯏꯁꯤꯜꯍꯧꯗꯕ ꯂꯪ ꯑꯗꯨ ꯄ꯭ꯔꯞ ꯄ꯭ꯔꯞ ꯆꯥꯛꯅꯕ ꯍꯣꯠꯅꯩ꯫ ꯁꯛꯍꯦꯟꯕꯤꯗꯤ ꯏꯃꯨꯡꯗ ꯆꯪꯈ꯭ꯔꯦ꯫ ꯏꯕꯦꯇꯣꯝꯕꯤꯅ ꯃꯃꯧ ꯅꯨꯄꯤꯗ ꯌꯦꯡꯂꯒ ꯑꯃꯨꯛ ꯍꯥꯏ, "ꯑꯌꯨꯛꯀꯤ ꯆꯥꯛ ꯊꯣꯡꯅꯕꯁꯨ ꯑꯃꯠꯇ ꯇꯧꯔꯝꯈꯤꯔꯣꯏꯅꯦ ꯅꯪ, ꯕꯦꯝꯃ꯫ ꯍꯧꯖꯤꯛꯁꯦ ꯉꯟꯅ ꯅꯣꯡꯉꯥꯟꯕꯅꯤ, ꯉꯟꯇꯥꯅ ꯍꯧꯒꯠꯄ ꯀꯥꯏꯗꯣ ꯍꯩꯇꯕ꯭ꯔꯥ ꯍꯥꯏꯕꯅꯤ꯫ ꯆꯥꯛꯀ ꯍꯦꯛ ꯊꯦꯡꯕꯗꯅꯦ, ꯌꯦꯡꯉꯨ꯫ ꯑꯌꯨꯛꯀꯤ ꯀꯔꯤ ꯊꯣꯡꯗꯧꯔꯤ?" "ꯏꯕꯦꯝꯃꯅ ꯃꯥꯏꯔꯦꯟ ꯊꯣꯡꯉꯣ ꯍꯥꯏꯕ, ꯑꯗꯨꯗ ꯊꯣꯡꯒꯦ ꯍꯥꯏꯅ ꯇꯧꯕꯅꯤ꯫ ꯑꯌꯤꯡꯕꯤꯅ ꯑꯃꯨꯛ ꯆꯝꯐꯨꯠ ꯆꯥꯒꯦ ꯍꯥꯏꯗꯨꯅ ꯇꯪꯈꯥꯏꯃꯨꯛ ꯐꯨꯠꯇꯣꯛꯈ꯭ꯔꯦ꯫ ꯑꯗꯨꯒꯤ ꯀꯔꯤ ꯊꯣꯡꯗꯣꯏꯅꯣ ꯈꯪꯗ꯭ꯔꯦ꯫" "ꯑꯃꯨꯛ ꯂꯥꯟꯖꯥꯎ ꯑꯃ ꯂꯩꯔꯦ ꯇꯧꯔꯤꯁꯦ꯫ ꯅꯪꯉꯣꯟꯗ ꯀꯅꯥꯅ ꯍꯩꯄꯥ ꯁꯥꯎ ꯍꯥꯏꯒꯦ? ꯑꯩꯅꯁꯨ ꯉꯔꯥꯡ ꯅꯪꯉꯣꯟꯗ ꯍꯥꯏꯈꯤꯕ ꯅꯠꯇ꯭ꯔꯣ? ꯅꯪꯅ ꯍꯩꯄꯥ ꯁꯥꯈꯤꯕꯁꯤꯗꯤꯕꯀꯣ, ꯃꯥꯏꯔꯦꯟ ꯊꯣꯡꯗꯦ ꯍꯥꯏꯗꯅ ꯁꯣꯏꯗꯅ ꯏꯁꯧ ꯑꯃꯨꯛ ꯂꯥꯛꯑꯅꯤ꯫ ꯅꯪꯅ ꯑꯗꯨꯝ ꯁꯤꯟꯖꯕꯅꯤ꯫ ꯐꯠꯇꯦꯗ ꯏꯕꯦꯝꯃ ꯅꯪꯁꯦ꯫ ꯀꯔꯝꯍꯥꯏꯅ ꯇꯧꯕ ꯃꯤꯅꯣ ꯅꯪꯕꯣ? ꯆꯥꯛ ꯊꯨꯅ ꯊꯣꯡꯅꯕ ꯇꯧ꯫ ꯑꯩꯅꯦ ꯌꯦꯟꯗꯦꯝ ꯈꯔ ꯍꯦꯛꯂꯛꯀꯦ, ꯑꯁꯤ ꯑꯣꯏꯅ ꯀꯥꯡꯁꯣꯏ ꯊꯣꯡꯅꯕ꯫" ꯑꯁꯤ ꯍꯥꯏꯗꯨꯅ ꯅꯥꯀꯜꯗ ꯂꯩꯔꯤꯕ ꯏꯪꯈꯣꯜ ꯑꯗꯣꯝꯗ ꯆꯪꯈ꯭ꯔꯦ꯫ ꯊꯕꯥꯇꯣꯝꯕꯤ ꯂꯪꯆꯥꯛ ꯑꯗꯨ ꯊꯨꯅ ꯌꯥꯡꯅ ꯆꯥꯛꯏ꯫ ꯏꯃꯨꯡꯗꯒꯤ ꯑꯌꯤꯡꯕꯤ ꯑꯃꯨꯛ ꯊꯣꯛꯂꯛꯏ꯫ ꯊꯕꯥꯇꯣꯝꯕꯤꯅ ꯂꯪꯆꯥꯛ ꯆꯥꯛꯇꯨꯅ ꯂꯩꯕꯗꯨ ꯎꯕꯗ ꯍꯥꯏ, "ꯀꯩꯅꯣ ꯏꯅꯝꯃ, ꯂꯪꯆꯥꯛ ꯆꯥꯛꯂꯒ ꯂꯩꯔꯤꯕꯁꯤꯕꯣ? ꯑꯩꯒꯤ ꯐꯤꯔꯣꯜ ꯈꯔ ꯁꯨꯅ ꯄꯤꯈꯤꯕꯗꯨꯕꯨ ꯁꯨꯈ꯭ꯔꯕ꯭ꯔꯣ?" "ꯑꯌꯤꯡꯕꯤ, ꯏꯅꯝꯃꯁꯦ ꯅꯪꯒꯤ ꯐꯤꯔꯣꯜꯗꯣ ꯁꯨꯕꯗꯤ ꯍꯧꯔꯨꯔꯕꯅꯤ꯫ ꯑꯗꯨꯗ ꯁꯛꯍꯦꯟꯕꯤꯅ ꯃꯥꯒꯤ ꯂꯪꯆꯥꯛ ꯃꯆꯤꯠꯁꯤꯃꯇꯪ ꯆꯥꯛꯄ ꯂꯣꯏꯁꯤꯜꯂꯣꯅ ꯑꯗꯨꯗ ꯆꯥꯛꯄꯅꯤ꯫ ꯂꯣꯏꯗꯧꯔꯦ, ꯌꯥꯅꯤ, ꯐꯠ ꯍꯦꯛꯇ ꯑꯗꯨꯝ ꯁꯨꯔꯒ ꯂꯣꯏꯁꯤꯜꯂꯒꯦ꯫" "ꯀꯩꯅꯣꯗ ꯏꯅꯝꯃ, ꯇꯧꯔꯝꯕ ꯊꯕꯛ ꯑꯃꯕꯨ ꯂꯣꯏꯁꯤꯟꯗꯅ ꯐꯠ ꯍꯨꯟꯗꯣꯛꯂꯝꯂꯒ ꯑꯃꯃꯨꯛ ꯇꯧꯋꯦ ꯍꯥꯏꯔꯤꯕꯁꯤꯕꯨ ꯀꯩꯅꯣꯕ? ꯅꯠꯇꯦ, ꯏꯅꯝꯃꯒꯤꯁꯤ ꯑꯩꯕꯨ ꯎꯁꯤꯠꯇ꯭ꯔꯤꯕ꯭ꯔꯥ?" ꯏꯅꯝꯃ ꯅꯪꯕꯨ ꯎꯁꯤꯠꯇꯕ ꯅꯠꯇꯦꯀꯣ꯫ ꯌꯥꯅꯤ, ꯏꯅꯝꯃ ꯇꯧꯒꯦ꯫" "ꯌꯥꯅꯤ ꯍꯥꯏꯕꯨ ꯀꯩꯅꯣ? ꯑꯩꯅ ꯍꯥꯏꯕ ꯋꯥꯁꯦ ꯊꯧꯑꯣꯏꯗꯕꯒꯤ ꯋꯥꯔꯕ ꯏꯅꯝꯃꯒꯤꯁꯦ꯫ ꯑꯗꯨꯃꯥꯏꯅꯒꯗꯤ ꯌꯥꯝ ꯇꯧꯅꯨꯗ, ꯑꯐꯕ ꯑꯣꯏꯔꯣꯏ꯫ ꯌꯥꯝ ꯊꯨꯅ ꯍꯧꯒꯠꯄꯤꯌꯨ, ꯑꯩꯒꯤ ꯐꯤꯔꯣꯜꯁꯤꯡꯁꯦ ꯐꯠ ꯁꯨꯕ ꯂꯣꯏꯁꯤꯜꯂꯨꯁꯣ꯫ ꯍꯦꯛ ꯀꯪꯍꯧꯗꯕꯗ ꯑꯩꯅ ꯀꯩꯗꯧꯒꯦ ꯌꯦꯡꯉꯨ꯫" "ꯌꯥꯅꯤꯌꯦ, ꯀꯌꯥꯝ ꯀꯨꯏꯅꯤ ꯍꯥꯏꯒꯦ? ꯀꯪꯅꯤꯗ, ꯏꯅꯝꯃ ꯑꯗꯨꯝ ꯁꯨꯒꯦ꯫" ꯑꯌꯤꯡꯕꯤꯅ ꯈꯪꯂꯥꯎ ꯂꯥꯎ꯫ "ꯑꯩꯅ ꯍꯥꯏꯔꯗꯤ ꯍꯥꯏꯔꯦꯗꯅ, ꯀꯩꯒꯤꯅꯣ ꯅꯪꯅ ꯑꯁꯨꯛ ꯌꯥꯝꯅ ꯋꯥ ꯃꯈꯥ ꯇꯥꯔꯒ ꯂꯩꯔꯤꯁꯤꯕꯣ? ꯑꯩꯅ ꯁꯨ ꯍꯥꯏꯗꯤ ꯁꯨ, ꯅꯪꯗꯤ ꯂꯪꯆꯥꯛ ꯆꯥꯛꯄꯗꯨꯅ ꯂꯨꯕ꯭ꯔꯕ? ꯑꯩꯅ ꯍꯧꯒꯠꯂꯨ ꯍꯥꯏꯔꯕꯗꯤ ꯍꯧꯒꯠꯂꯨ꯫" ꯑꯁꯤ ꯍꯥꯏꯗꯨꯅ ꯂꯪꯆꯥꯛ ꯆꯥꯛꯂꯤꯕ ꯊꯕꯥꯇꯣꯝꯕꯤꯒꯤ ꯃꯈꯨꯗꯥꯡꯗꯨꯗ ꯇꯥꯞ ꯄꯥꯏꯗꯨꯅ ꯍꯦꯛꯇ ꯆꯤꯡꯈꯠꯂꯤ꯫ "ꯇꯧꯔꯝꯕ ꯅꯊꯧꯁꯦ ꯍꯥꯟꯅ ꯂꯣꯏꯁꯤꯜꯂꯨ ꯍꯥꯏꯕꯅꯤ, ꯆꯠꯂꯨ꯫" ꯊꯕꯥꯇꯣꯝꯕꯤ ꯈꯨꯝꯐꯝ ꯑꯃ ꯈꯪꯗ꯭ꯔꯦ꯫ ꯐꯤꯗꯨ ꯑꯣꯏꯅ ꯁꯨꯔꯨꯔꯒꯦ ꯍꯥꯏꯗꯨꯅ ꯃꯈꯣꯡ ꯍꯦꯛ ꯊꯥꯡꯉꯤ꯫ ꯃꯁꯤꯗ ꯏꯃꯨꯡꯗꯒꯤ ꯁꯛꯍꯦꯟꯕꯤ ꯄ꯭ꯔꯞ ꯄ꯭ꯔꯞ ꯊꯣꯛꯂꯛꯇꯨꯅ ꯍꯥꯏꯔꯤ, "ꯀꯩꯅꯣ, ꯂꯪꯆꯥꯛ ꯆꯥꯛꯄ ꯂꯣꯏꯔꯕ꯭ꯔꯥ ꯆꯠꯂꯤꯗꯨꯕꯣ?" ꯍꯟꯅ ꯑꯃꯨꯛ ꯌꯦꯡꯉꯤ, ꯂꯣꯏꯔꯝꯗꯕꯗꯨꯗ ꯌꯥꯝꯅ ꯁꯥꯎꯅ, "ꯂꯣꯏꯁꯨ ꯂꯣꯏꯗꯅ ꯀꯗꯥꯏꯗ ꯀꯩꯗꯧꯕ ꯆꯠꯀꯦ ꯍꯥꯏꯔꯤꯕꯅꯣ? ꯁꯤ ꯍꯥꯟꯅ ꯂꯣꯏꯁꯤꯟꯕ ꯀꯩꯗꯧꯒꯦ? ꯌꯥꯝ ꯊꯨꯅ ꯂꯣꯏꯁꯤꯜꯂꯣ, ꯑꯩ ꯐꯤ ꯍꯧꯕ ꯆꯠꯇꯧꯒꯤ ꯉꯥꯏꯔꯒ ꯂꯩꯔꯕꯅꯤ꯫" ꯊꯕꯥꯇꯣꯝꯕꯤ ꯃꯆꯜ ꯑꯅꯤꯒꯤ ꯋꯥꯐꯝ ꯑꯗꯨꯗ ꯍꯥ ꯑꯣꯏꯗꯨꯅ ꯃꯍꯥꯛ ꯂꯩꯔꯤ꯫ ꯀꯗꯣꯝꯗ ꯃꯈꯣꯡ ꯊꯥꯡꯗꯨꯅ ꯆꯠꯀꯗꯕꯅꯣ ꯍꯥꯏꯕ ꯃꯍꯥꯛ ꯈꯪꯗ꯭ꯔꯦ꯫ ꯑꯌꯤꯡꯕꯤꯅ ꯃꯅꯥꯎꯅꯨꯄꯤꯗ ꯌꯦꯡꯗꯨꯅ ꯍꯥꯏ, "ꯑꯩꯒꯤ ꯐꯤ ꯈꯔ ꯁꯨ ꯍꯥꯏꯅ ꯄꯤꯕꯁꯦ ꯁꯨꯕ ꯂꯣꯏꯗ꯭ꯔꯤ꯫ ꯑꯁꯤ ꯍꯥꯟꯅ ꯂꯣꯏꯁꯤꯟꯍꯟꯒꯦ ꯇꯧꯕꯅꯤ꯫ ꯏꯆꯦ, ꯑꯩꯒꯤ ꯂꯪꯆꯥꯛ ꯑꯁꯦ ꯍꯧꯖꯤꯛ ꯆꯥꯛꯄ ꯂꯣꯏꯁꯤꯟꯒꯗꯕ꯫ ꯑꯩ ꯍꯧꯖꯤꯛ ꯐꯤ ꯍꯧꯕ ꯆꯠꯇꯧꯔꯦ꯫ ꯃꯤ ꯉꯥꯏꯔꯝꯂꯅꯤ꯫ ꯑꯗꯨ ꯑꯣꯏꯔꯒꯅ ꯀꯣꯛ ꯅꯪ ꯆꯥꯛꯂꯒ ꯂꯣꯏꯁꯤꯟꯕ ꯀꯩꯗꯧꯒꯦ? ꯃꯆꯤꯠ ꯑꯝꯇ ꯉꯥꯏꯔꯕꯁꯦ ꯀꯣꯛ ꯂꯣꯏꯁꯤꯜꯂꯨ꯫" "ꯏꯆꯦꯅ ꯍꯥꯏꯔꯤꯕꯗꯨꯕꯨ ꯀꯔꯤꯅꯣ? ꯑꯩꯅ ꯀꯩꯗꯧꯕꯒꯤ ꯂꯪꯆꯥꯛ ꯑꯁꯤ ꯆꯥꯛꯄ ꯂꯣꯏꯁꯤꯟꯗꯣꯏꯕ? ꯑꯩꯅ ꯃꯉꯣꯟꯗ ꯉꯔꯥꯡꯗ ꯂꯣꯏꯁꯤꯟꯅꯕ ꯍꯥꯏꯈ꯭ꯔꯕꯅꯤ, ꯃꯥꯅ ꯇꯧꯗꯕꯒꯤꯅꯤ ꯉꯁꯤ ꯇꯧꯍꯜꯂꯤꯕꯁꯦ꯫ ꯍꯧꯖꯤꯛ ꯂꯣꯏꯒꯗꯕ꯫" "ꯍꯣ, ꯑꯗꯣ ꯍꯧꯖꯤꯛꯇꯤ ꯃꯥ ꯑꯩꯒꯤ ꯐꯤ ꯁꯨꯕ ꯂꯣꯏꯁꯤꯟꯗꯧꯔꯤ ꯍꯥꯏꯕ꯫ ꯃꯗꯨ ꯍꯦꯛꯇ ꯌꯥꯕ ꯋꯥꯔꯗ ꯏꯆꯦ꯫ ꯏꯆꯦꯒꯤ ꯐꯤꯗꯣ ꯉꯥꯛꯇꯪ ꯂꯩꯔꯒ ꯁꯨꯕꯗ ꯏꯆꯦ ꯁꯤꯗꯧ ꯅꯠꯇꯦ꯫ ꯑꯩꯒꯤꯁꯤꯅ ꯍꯧꯖꯤꯛ ꯍꯧꯖꯤꯛꯀꯤ꯫ ꯍꯦ, ꯑꯩꯒꯤ ꯍꯧꯖꯤꯛ ꯑꯣꯏꯔꯤꯕ ꯐꯤꯕꯝ ꯑꯁꯤꯗ ꯊꯕꯛ ꯏꯪꯈꯥꯡ ꯌꯥꯝꯅ ꯁꯨꯕ ꯌꯥꯕ ꯅꯠꯇꯦꯅꯦ ꯅꯪꯕꯣ꯫ ꯅꯪ ꯃꯁꯤ ꯈꯪꯗ꯭ꯔꯣ? ꯅꯪ ꯂꯪꯆꯥꯛꯇꯣ ꯆꯥꯛꯄ ꯇꯜꯂꯒꯅ ꯉꯥꯏꯍꯥꯛ ꯍꯦꯛ ꯉꯥꯏꯌꯨ꯫ ꯏꯆꯦꯒꯤ ꯋꯥꯇꯥꯁꯤꯗꯤ ꯀꯩꯅꯣꯝꯃ ꯇꯧꯔꯦꯗ꯫ ꯁꯤꯗꯤ ꯋꯥ ꯀꯥꯏꯔꯦ, ꯌꯥꯔꯔꯣꯏ꯫ ꯑꯉꯥꯡ, ꯅꯪ ꯇꯨꯃꯤꯟꯅ ꯂꯩꯌꯨ꯫ ꯃꯁꯤ ꯍꯦꯛꯇ ꯌꯥꯕ꯭ꯔꯣ ꯏꯆꯦ? ꯏꯆꯦꯁꯨ ꯐꯤ ꯈꯔꯗꯣ ꯁꯨꯕꯗ ꯀꯩꯁꯨꯗꯤ ꯁꯤꯔꯣꯏꯅ꯫" ꯑꯁꯨꯝꯅ ꯃꯆꯤꯟ ꯃꯅꯥꯎ ꯃꯈꯣꯏ ꯑꯅꯤ ꯋꯥ ꯀꯟꯅ ꯉꯥꯡꯅꯔꯛꯏ꯫ ꯏꯕꯦꯇꯣꯝꯕꯤ ꯆꯪꯂꯛꯇꯨꯅ ꯍꯥꯏꯔꯦ, "ꯅꯈꯣꯏ ꯑꯅꯤ ꯑꯃꯨꯛ ꯋꯥꯏꯅꯔꯛꯂꯕ꯭ꯔꯥ? ꯇꯨ ꯏꯃꯥ, ꯏꯆꯦꯅ ꯉꯥꯡꯂꯤꯕ ꯁꯛꯂꯤꯕ ꯋꯥꯉꯥꯡ ꯁꯉꯥꯡ ꯑꯁꯤꯗꯤ ꯑꯩ ꯇꯁꯦꯡꯅ ꯌꯥꯅꯤꯡꯗꯦ꯫ ꯃꯥꯒꯤꯁꯤꯗꯤ ꯏꯅꯝꯃꯒꯤ ꯃꯃꯥꯡꯗ ꯆꯪꯍꯥꯠ ꯍꯥꯠꯄꯅꯤ꯫ ꯍꯦ ꯑꯉꯥꯡ, ꯑꯩꯅ ꯍꯥꯏꯔꯤ ꯋꯥꯁꯤꯗ ꯀꯔꯤ ꯑꯀꯥꯏꯕ ꯌꯥꯎꯏ? ꯏꯕꯦꯇꯣꯝꯕꯤꯅ, "ꯌꯥꯔꯦ, ꯅꯈꯣꯏ ꯑꯅꯤ ꯉꯥꯡꯅꯔꯅꯨ꯫" ꯃꯃꯧ ꯅꯨꯄꯤꯗ ꯌꯦꯡꯂꯒ ꯃꯈꯥ ꯇꯥꯔꯛꯏ, "ꯃꯁꯤ ꯄꯨꯝꯅꯃꯛꯁꯦ, ꯍꯩ, ꯅꯪꯅ ꯊꯣꯛꯍꯟꯕꯅꯤ꯫ ꯐꯔꯩꯅꯤ ꯍꯧꯖꯤꯛꯇꯤ꯫ ꯊꯕꯛꯁꯤꯡꯁꯦ ꯅꯪꯅ ꯍꯦꯛ ꯃꯇꯝ ꯆꯥꯅ ꯇꯧꯔꯕꯗꯤ ꯑꯁꯨꯝꯅ ꯋꯥ ꯉꯥꯡꯅꯔꯣꯏꯗꯕ꯫ ꯕꯦꯝꯃ, ꯅꯪꯁꯦ ꯑꯣꯟꯈꯥꯛ ꯌꯥꯝꯅ ꯐꯠꯇꯦꯗꯀꯣ꯫ ꯅꯪꯅ ꯄꯥꯝꯂꯤꯕꯁꯦ ꯃꯆꯤ ꯃꯅꯥꯎ ꯑꯅꯤꯁꯤ ꯅꯨꯡꯁꯤꯅꯍꯟꯗꯕ, ꯈꯠꯅꯍꯟꯕ ꯁꯤꯅꯤꯅꯦ꯫ ꯇꯧꯅꯨ, ꯇꯧꯅꯨ꯫ ꯑꯗꯨꯃꯥꯏꯅꯒꯗꯤ ꯌꯥꯝ ꯇꯧꯅꯨ꯫ ꯃꯐꯝ ꯑꯁꯤ ꯂꯩꯕ ꯐꯪꯒꯦ ꯍꯥꯏꯔꯕꯗꯤ ꯑꯩꯒꯤ ꯋꯥ, ꯃꯈꯣꯏꯒꯤ ꯋꯥ ꯏꯜꯂꯒ ꯉꯥꯛꯂꯒ ꯅꯪ ꯆꯠꯄ ꯇꯥꯏ꯫ ꯃꯊꯪ ꯍꯦꯛ ꯑꯁꯨꯝꯅ ꯇꯧꯔꯕ ꯅꯄꯥꯝ ꯌꯧꯔꯦ ꯈꯪꯉꯨ ꯅꯪ꯫ ꯍꯧꯖꯤꯛꯇꯤ ꯐꯔꯩꯅꯤꯕ꯫ ꯂꯪꯆꯥꯛ ꯑꯁꯦ ꯍꯥꯟꯅ ꯆꯥꯛꯄꯁꯦ ꯁꯠ ꯂꯣꯏꯁꯤꯜꯂꯨ꯫" ꯊꯕꯥꯇꯣꯝꯕꯤ ꯋꯥ ꯑꯃꯠꯇ ꯈꯨꯝꯗꯅ ꯃꯃꯥꯏ ꯑꯃꯨꯛ ꯂꯩꯁꯤꯟꯗꯨꯅ ꯂꯪꯆꯥꯛ ꯆꯥꯛꯐꯝꯗ ꯐꯝꯊꯩ꯫ ꯑꯌꯤꯡꯕꯤꯅ ꯃꯃꯥꯗ ꯌꯦꯡꯂꯒ, "ꯀꯩꯅꯣ ꯏꯃꯥꯅ ꯍꯥꯏꯔꯤꯕꯗꯨꯕꯣ? ꯑꯗꯨꯃꯥꯏꯅ ꯇꯧꯔꯕꯗꯤ ꯏꯅꯝꯃꯅ ꯑꯩꯁꯦ ꯀꯥꯏꯗ ꯎꯁꯤꯠꯇꯣꯏꯅꯣ?" "ꯌꯦꯡꯉꯣꯏ, ꯅꯅꯥꯎꯅꯨꯄꯤꯒꯤꯁꯦ ꯍꯧꯖꯤꯛ ꯉꯥꯏꯗꯨꯅ ꯂꯩꯔꯕꯅꯤ꯫ ꯑꯗꯨꯒꯤꯅꯤ, ꯀꯌꯥꯝ ꯀꯨꯏꯅꯤ ꯍꯥꯏꯒꯦ?" ꯃꯉꯛ ꯑꯗꯨ ꯍꯥꯏꯗꯨꯅ, "ꯈꯪꯉꯤ, ꯂꯣꯏꯅ ꯈꯪꯉꯤ ꯌꯥꯔꯦ ꯑꯩ꯫" ꯍꯥꯏꯗꯨꯅ ꯏꯃꯨꯡꯗ ꯐꯠ ꯆꯪꯈꯤ꯫ ꯊꯕꯥꯇꯣꯝꯕꯤꯅ ꯂꯪꯆꯥꯛꯇꯨ ꯄ꯭ꯔꯞ ꯄ꯭ꯔꯞ ꯆꯥꯛꯇꯨꯅ ꯂꯣꯏꯁꯤꯜꯂꯤ꯫ ꯁꯛꯍꯦꯟꯕꯤꯅ ꯃꯗꯨ ꯄꯨꯗꯨꯅ ꯆꯠꯈ꯭ꯔꯦ꯫ ꯊꯕꯥꯇꯣꯝꯕꯤ ꯐꯤ ꯑꯃꯨꯛ ꯁꯨꯏ꯫ ꯑꯗꯨꯝꯅ ꯊꯕꯛ ꯑꯃꯨꯛ ꯇꯧ, ꯑꯃꯨꯛ ꯂꯥꯎꯅ ꯇꯧꯕꯗꯨꯗ ꯃꯇꯝꯁꯨ ꯑꯥ ꯌꯧꯈ꯭ꯔꯦ꯫ ꯏꯔꯨꯕꯗꯤ ꯉꯁꯥꯏꯅ ꯉꯟꯇꯥ ꯍꯧꯒꯠꯇꯨꯅ ꯂꯨꯔꯕꯅꯤ꯫ ꯆꯥꯛꯈꯨꯝ ꯆꯪꯗꯨꯅ ꯆꯥꯛ ꯑꯃꯨꯛ ꯊꯣꯡꯅꯕ ꯁꯦꯝ ꯁꯥꯈ꯭ꯔꯦ꯫ ꯃꯍꯥꯛꯅ ꯌꯨꯝ ꯑꯁꯤꯗ ꯃꯧ ꯑꯣꯏꯅ ꯂꯩꯔꯤꯕꯁꯤ ꯌꯥꯝꯅ ꯇꯣꯟꯅ ꯂꯩ꯫ ꯋꯥ ꯑꯃꯠꯇ ꯍꯪꯒꯠꯅ ꯃꯈꯣꯏꯒꯤ ꯃꯐꯝꯗ ꯍꯥꯏꯕ ꯉꯝꯗꯦ꯫ ꯃꯈꯣꯏꯇꯅꯕꯨ ꯃꯉꯣꯟꯗ ꯑꯀꯟꯕ ꯋꯥꯇ ꯍꯥꯏꯕꯅꯤ꯫ ꯃꯈꯣꯏꯅ ꯃꯥꯕꯨ ꯌꯨꯝ ꯑꯁꯤꯒꯤ ꯃꯧ ꯑꯃꯅꯤ ꯍꯥꯏꯅ ꯈꯟꯗꯦ꯫ ꯃꯇꯝ ꯂꯩꯕ ꯈꯤꯕꯤꯛꯇ ꯃꯤꯅꯥꯏ ꯑꯃꯒꯨꯝꯅ ꯈꯜꯂꯤ꯫ ꯊꯕꯥꯇꯣꯝꯕꯤ ꯃꯈꯣꯏ ꯄꯨꯝꯅꯃꯛꯄꯨ ꯌꯥꯅꯕ ꯆꯠꯂꯤ꯫ ꯏꯃꯨꯡꯒꯤ ꯊꯕꯛ ꯏꯪꯈꯥꯡ ꯄꯨꯝꯅꯃꯛ ꯃꯍꯥꯛꯅ ꯂꯣꯏꯅ ꯇꯧꯏ꯫ ꯃꯈꯣꯏ ꯑꯃꯠꯇꯅ ꯀꯔꯤꯝꯇ ꯍꯦꯛ ꯌꯥꯎꯕ ꯅꯠꯇꯦ꯫ ꯑꯋꯥꯕ ꯀꯌꯥ ꯈꯥꯡꯗꯨꯅ ꯄꯨꯝꯅꯃꯛ ꯃꯍꯥꯛꯅ ꯍꯣꯠꯅꯩ꯫ ꯅꯣꯡꯃꯗꯤ ꯑꯌꯤꯡꯕꯤꯅ ꯃꯃꯥꯗ ꯍꯥꯏ, "ꯏꯃꯥ, ꯑꯩꯅ ꯌꯥꯝꯅ ꯆꯥꯅꯤꯡꯕ ꯑꯃ ꯂꯩꯔꯦ꯫" "ꯀꯔꯤ ꯑꯃꯨꯛ ꯆꯥꯅꯤꯡꯉꯕ?" "ꯁꯔꯦꯡ ꯊꯣꯡꯂꯒ ꯆꯥꯁꯤ, ꯏꯃꯥ꯫" "ꯀꯣꯟꯅ ꯆꯥꯁꯤ ꯃꯗꯨ꯫" "ꯑꯁ, ꯆꯥꯅꯤꯡꯂꯤꯀꯥꯟꯁꯤꯗ ꯆꯥꯍꯧꯁꯤ ꯀꯩꯅꯣ, ꯏꯃꯥ꯫ ꯆꯥꯅꯤꯡꯂꯤꯀꯥꯟꯗ ꯆꯥꯍꯧꯗꯕꯁꯦ ꯍꯌꯦꯡ ꯑꯉꯥꯡ ꯄꯣꯛꯂ ꯃꯇꯨꯡꯗ ꯑꯉꯥꯡꯗꯣ ꯃꯇꯤꯟ ꯇꯥꯏ ꯍꯥꯏꯅꯕꯗꯣ ꯏꯃꯥꯁꯨ ꯈꯪꯂꯤꯕ ꯅꯠꯇ꯭ꯔꯣ?" "ꯍꯣ ꯍꯣ, ꯆꯥꯔꯒ ꯂꯣꯏꯔꯦꯁꯦ꯫" "ꯑꯗꯨꯗꯤ ꯏꯃꯥ, ꯍꯣꯔꯦꯟ ꯅꯨꯃꯤꯗꯥꯡ ꯆꯥꯔꯁꯤꯀꯣ?" "ꯍꯣꯏ, ꯍꯣꯏ꯫" "ꯁꯦꯜꯗꯤ ꯏꯃꯥ, ꯇꯥꯆꯧꯗꯒꯤ ꯂꯧꯀꯣ꯫ ꯇꯥꯆꯧꯗ ꯁꯦꯜ ꯂꯩꯔꯝꯒꯅꯤ꯫" "ꯍꯣꯏ, ꯍꯣꯏ, ꯏꯃꯥ ꯍꯥꯏꯒꯦ꯫" ꯏꯕꯦꯇꯣꯝꯕꯤꯅ ꯃꯆꯥꯅꯨꯄꯥꯗ ꯍꯥꯏ, "ꯑꯆꯧꯕ, ꯊꯕꯛ ꯆꯠꯇꯧꯕ ꯋꯥꯠꯂꯤꯕ꯭ꯔꯥ ꯅꯪꯕꯣ?" "ꯆꯠꯄ ꯌꯥꯕ ꯃꯇꯝ ꯑꯣꯏꯔꯛꯂꯕꯅꯤ꯫ ꯆꯥꯛ ꯂꯣꯏꯗ꯭ꯔꯤ, ꯏꯃꯥ꯫" "ꯃꯁꯤꯕꯨ ꯀꯔꯝꯕ ꯃꯧꯅꯣ? ꯅꯨꯡꯇꯤꯒꯤ ꯊꯕꯛ ꯆꯠꯄ ꯃꯇꯝꯁꯦ ꯈꯪꯂꯤꯕ ꯅꯠꯇ꯭ꯔꯥꯕ ꯃꯥ? ꯃꯇꯝ ꯆꯥꯅ ꯆꯥꯛ ꯏꯟꯁꯥꯡꯁꯦ ꯊꯣꯡꯗ꯭ꯔꯤꯕꯁꯤꯕꯨ ꯀꯔꯤꯒꯤꯅꯣ ꯍꯥꯏꯕꯅꯤ? ꯅꯣꯡꯃ ꯐꯥꯗꯣꯛ ꯊꯦꯡꯕꯕꯨ ꯏꯃꯥ, ꯀꯩꯁꯨ ꯂꯩꯕ ꯅꯠꯇꯦꯗ꯫ ꯏꯕꯨꯡꯉꯣ, ꯅꯪꯅꯗꯤ ꯈꯪꯂꯣꯏ꯫ ꯃꯁꯦ ꯃꯥꯒꯤ ꯍꯧꯅꯕꯤꯅꯤ, ꯃꯥꯒꯤ ꯍꯩꯅꯕꯤ ꯑꯣꯏꯔꯦ꯫ ꯊꯕꯛ ꯑꯃꯠꯇ ꯃꯥꯏꯄꯨꯅꯅ ꯃꯄꯨꯛꯅꯤꯡ ꯆꯪꯅ ꯇꯧꯗꯦ꯫ ꯑꯗꯨꯗꯅꯤ ꯇꯧꯔꯤꯕꯁꯦ꯫ ꯑꯗꯨꯅꯅꯤ ꯃꯥꯒꯤ ꯃꯇꯧ ꯑꯁꯤꯗ ꯅꯆꯟꯅꯨꯄꯤ ꯑꯅꯤꯅꯁꯨ ꯁꯥꯎꯕꯅ ꯂꯣꯏꯔꯕꯅꯤꯀꯣ꯫ ꯀꯩꯗꯧꯕꯩ ꯁꯥꯎꯗꯣꯏꯅꯣ? ꯃꯥꯁꯦ ꯃꯈꯣꯏꯒꯤ ꯃꯅꯝꯃꯅꯤꯅꯦ꯫ ꯑꯩ, ꯅꯪꯅꯗꯤ ꯈꯪꯗ꯭ꯔꯤꯕ, ꯅꯪꯒꯤ ꯅꯨꯄꯤꯁꯦ ꯃꯑꯣꯡ ꯑꯃ ꯇꯧꯏꯅꯦ꯫ ꯍꯥꯏꯕ ꯉꯥꯡꯕ ꯑꯃ ꯃꯥꯒꯤ ꯃꯁꯥꯗ ꯆꯪꯗꯦ꯫ ꯈꯪꯗꯦꯗ, ꯏꯃꯥ ꯋꯥ ꯀꯌꯥ ꯍꯥꯏꯅꯤꯡꯗꯦ, ꯉꯥꯡꯅꯤꯡꯗꯦ꯫ ꯐꯅꯗ ꯈꯜꯂꯣ ꯏꯃꯥ, ꯂꯣꯏꯅ ꯐꯅꯤ꯫ ꯍꯣꯏ ꯌꯥꯔꯦ, ꯅꯪꯗꯤ ꯅꯪꯒꯤ ꯅꯨꯄꯤꯅꯤꯅ ꯑꯗꯨꯝ ꯀꯟꯈꯠꯂꯅꯤ꯫ ꯑꯇꯩ ꯂꯥꯏꯔꯤ, ꯅꯆꯟꯅꯨꯄꯤ ꯑꯌꯤꯡꯕꯤꯁꯦ ꯁꯔꯦꯡ ꯊꯣꯡꯕ ꯆꯥꯅꯤꯡꯉꯦꯗꯅ ꯀꯟꯅ ꯍꯥꯏꯔꯤ꯫ ꯃꯥꯒꯤ ꯍꯧꯖꯤꯛ ꯑꯣꯏꯔꯤꯕ ꯐꯤꯕꯝ ꯑꯁꯤꯗꯅꯦ, ꯃꯥꯅ ꯆꯥꯅꯤꯡꯉꯦ ꯍꯥꯏꯔꯤꯀꯥꯟꯁꯤꯗ ꯄꯤꯖꯍꯧꯗ꯭ꯔꯕꯗꯤ ꯍꯌꯦꯡ ꯇꯨꯡꯗ ꯐꯔꯛ ꯇꯥꯔꯛꯀꯅꯤ꯫ ꯁꯦꯜ ꯈꯤꯇ ꯄꯤꯔꯝꯃꯨ, ꯏꯃꯥ ꯁꯦꯜ ꯂꯩꯇꯦ꯫ ꯍꯣꯔꯦꯟ ꯅꯨꯡꯊꯤꯜ ꯀꯩꯊꯦꯜ ꯆꯠꯂꯒ ꯏꯃꯥ ꯁꯔꯦꯡ ꯂꯩꯔꯨꯒꯦ, ꯅꯨꯃꯤꯗꯥꯡꯗ ꯆꯥꯅꯕ꯫ ꯁꯦꯜꯗꯤ ꯏꯃꯥ ꯅꯃꯧ ꯅꯨꯄꯤꯗ ꯄꯤꯁꯤꯟꯈ꯭ꯔꯦ꯫ ꯃꯉꯣꯟꯗꯒꯤ ꯑꯣꯏꯅ ꯑꯗꯨꯝ ꯂꯧ꯫ ꯑꯁ, ꯑꯣꯟꯊꯣꯛꯄꯅꯤꯍꯦ꯫ ꯃꯉꯣꯟꯗꯒ ꯍꯥꯏꯕ ꯇꯜꯂꯤꯅꯤ ꯏꯃꯥ, ꯅꯪꯅ ꯂꯧꯔꯒ ꯄꯤꯔꯝꯃꯨ꯫ ꯀꯩꯅꯣ ꯏꯃꯥ? ꯃꯥꯁꯤ ꯅꯃꯧ ꯅꯨꯄꯤꯅꯤ, ꯏꯃꯥꯅ ꯍꯥꯏꯕꯗ ꯑꯗꯨꯝ ꯄꯤꯔꯛꯀꯅꯤ꯫ ꯍꯣ, ꯃꯔꯝ ꯂꯩ, ꯑꯗꯨꯒꯤꯅꯤ꯫ ꯏꯃꯥꯅ ꯑꯗꯨꯃꯥꯏꯅ ꯑꯗꯨꯝ ꯇꯧ ꯃꯇꯧ ꯑꯗꯨꯗ ꯑꯉꯥꯡ ꯑꯅꯤꯅꯁꯨ ꯌꯥꯅꯤ ꯈꯪꯅ ꯇꯧꯔꯤꯕꯅꯤ꯫ ꯌꯨꯝ ꯑꯁꯤꯗ ꯀꯔꯝꯕ ꯅꯨꯡꯁꯤꯠ ꯁꯤꯠꯂꯤ ꯍꯥꯏꯕꯁꯦ ꯅꯆꯥ-ꯏꯁꯨ ꯂꯣꯏꯅ ꯈꯪꯏ꯫ ꯏꯃꯥ, ꯅꯃꯧ ꯅꯨꯄꯤ ꯑꯁꯦ ꯃꯔꯥꯏꯕꯛ ꯌꯥꯝꯅ ꯊꯤꯔꯛꯂꯕꯅꯤ꯫ ꯑꯋꯥ ꯑꯅꯥ ꯀꯌꯥ ꯑꯃ ꯃꯥꯌꯣꯛꯅꯔꯛꯂꯕꯅꯤ꯫ ꯏꯃꯥ ꯏꯕꯦꯝꯃ, ꯑꯁ! ꯅꯪꯅ ꯑꯃꯨꯛ ꯄꯥꯔꯤ ꯄꯨꯔꯤ ꯐꯥꯛꯄꯤ ꯂꯩꯔꯦ꯫ ꯍꯣꯏ, ꯌꯥꯔꯦ꯫ ꯏꯃꯥ ꯑꯗꯨꯝ ꯍꯥꯏꯖꯔꯒꯦ꯫ ꯌꯥꯔꯦ, ꯌꯥꯔꯦ꯫ ꯃꯃꯥꯒꯤ ꯃꯇꯧ ꯑꯁꯤ ꯆꯤꯡꯂꯦꯟꯅ ꯍꯦꯟꯅ ꯈꯪꯏ꯫ ꯊꯕꯥꯇꯣꯝꯕꯤꯅ ꯆꯪꯁꯤꯜꯂꯛꯇꯨꯅ, "ꯑꯩꯈꯣꯏ ꯇꯥꯆꯧ, ꯆꯥꯛ ꯂꯣꯏꯔꯦ꯫ ꯃꯈꯣꯏ ꯇꯥꯆꯧꯒꯤ ꯍꯥꯟꯅ ꯈꯔ ꯊꯤꯔꯦ꯫ ꯈꯔ ꯆꯥꯕꯤꯔꯔꯣ꯫" ꯏꯕꯦꯇꯣꯝꯕꯤꯅ, "ꯑꯦ, ꯍꯌꯦꯡꯈꯩꯗꯤꯅꯦ ꯆꯥꯛꯇꯣ ꯉꯟꯅꯕ ꯍꯣꯠꯅꯧ, ꯈꯪꯂꯕ꯭ꯔꯥ?" "ꯍꯣꯏ, ꯏꯃꯥ꯫" ꯆꯤꯡꯂꯦꯟꯅ ꯑꯃꯨꯛ ꯍꯥꯏ, "ꯏꯃꯥꯅ ꯁꯦꯜ ꯍꯪꯉꯤ꯫ ꯏꯃꯥꯗ ꯁꯦꯜ ꯈꯔ ꯑꯃꯨꯛꯇ ꯍꯧꯖꯤꯛ ꯑꯗꯨꯝ ꯄꯤꯈ꯭ꯔꯣ꯫ ꯏꯃꯥ, ꯅꯃꯧ ꯅꯨꯄꯤꯗꯒꯤ ꯂꯧ, ꯑꯩ ꯆꯥꯛ ꯆꯥꯔꯨꯈꯤꯒꯦ꯫" ꯍꯥꯏꯗꯨꯅ ꯆꯥꯛꯈꯨꯝꯗ ꯆꯪꯈ꯭ꯔꯦ꯫ ꯏꯕꯦꯇꯣꯝꯕꯤ ꯃꯃꯤꯠꯇꯨꯅ ꯐꯩꯖꯩ ꯍꯦꯛꯇ ꯃꯃꯧ ꯅꯨꯄꯤꯗ ꯌꯦꯡꯉꯤ꯫ ꯊꯕꯥꯇꯣꯝꯕꯤꯅ ꯍꯪꯉꯤ, "ꯏꯃꯥ, ꯁꯦꯜ ꯍꯥꯏꯕ ꯀꯌꯥꯅꯣ? ꯀꯌꯥ ꯄꯤꯔꯒ ꯌꯥꯅꯤ?" "ꯍꯦ, ꯀꯔꯤ ꯋꯥꯉꯥꯡ ꯁꯉꯥꯡꯅꯣ ꯃꯗꯣ? ꯄꯤꯐꯝ ꯊꯣꯛꯄ ꯄꯤꯔꯛꯎ꯫ ꯑꯍꯩ ꯑꯄꯥ ꯌꯥꯝ ꯁꯥꯅꯨ꯫" ꯊꯕꯥꯇꯣꯝꯕꯤ ꯇꯨꯃꯤꯟꯅ ꯆꯪꯈ꯭ꯔꯦ꯫ ꯁꯦꯜ ꯈꯔ ꯂꯧꯊꯣꯛꯇꯨꯅ ꯊꯣꯛꯂꯛꯏ, ꯑꯗꯨꯒ ꯃꯅꯦꯝꯗ ꯄꯤ꯫ "ꯁꯤ ꯏꯃꯥ, ꯁꯤꯗ ꯂꯩꯔꯦ꯫" ꯁꯦꯜꯗꯨ ꯂꯧꯗꯨꯅ, "ꯍꯥꯟꯅꯗꯤ ꯁꯦꯜ ꯀꯩꯁꯦ ꯏꯆꯥ ꯅꯨꯄꯥꯅ ꯃꯃꯥ ꯑꯩꯉꯣꯟꯗ ꯑꯗꯨꯝ ꯁꯤꯟꯅꯔꯝꯕꯅꯤ꯫ ꯏꯅꯤꯡꯇꯧꯅ ꯁꯦꯜ ꯁꯤꯖꯤꯟꯅꯔꯝꯕꯅꯤ꯫ ꯍꯧꯖꯤꯛꯇꯤ ꯃꯑꯣꯡ ꯑꯃ ꯇꯧꯈ꯭ꯔꯦ꯫ ꯏꯆꯥꯁꯦ ꯃꯑꯣꯡ ꯑꯃ ꯁꯨꯝ ꯇꯧꯈ꯭ꯔꯦꯕ꯫" ꯉꯥꯡ ꯉꯥꯡꯗꯨꯅ ꯊꯣꯛꯈꯤ꯫ ꯅꯨꯃꯤꯗꯥꯡ ꯑꯣꯏꯁꯤꯟꯈ꯭ꯔꯦ꯫ ꯊꯕꯥꯇꯣꯝꯕꯤꯅ ꯆꯥꯅ ꯊꯛꯅꯅꯕ ꯄꯨꯝꯅꯃꯛ ꯂꯥꯡꯉꯤ, ꯁꯤꯜꯂꯤ꯫ ꯆꯥꯔꯝꯗꯥꯏ ꯈꯛꯇꯗꯅꯤ ꯃꯈꯣꯏ ꯃꯌꯥꯝꯅ ꯆꯥꯛꯈꯨꯝꯗ ꯆꯪꯂꯛꯀꯗꯧꯔꯤꯕꯗꯨ꯫ ꯆꯥꯕ ꯂꯣꯏꯔꯒ ꯐꯨꯛ ꯐꯨꯛ ꯍꯧꯒꯠꯇꯨꯅ ꯑꯃꯨꯛ ꯂꯣꯏꯅ ꯊꯣꯛꯈꯤꯒꯗꯧꯔꯤꯕꯅꯤ꯫ ꯏꯕꯦꯇꯣꯝꯕꯤꯅ, "ꯑꯍꯤꯡꯕꯤ, ꯁꯦ, ꯏꯟꯁꯥꯡ ꯈꯔ ꯌꯥꯝꯕ ꯇꯦꯡꯀꯣꯠꯁꯤꯅ ꯅꯪ ꯆꯥꯔꯣ꯫ ꯅꯕꯨꯛ ꯊꯟꯅ ꯆꯥꯎ꯫ ꯁꯤꯅ ꯂꯣꯏꯔꯕꯅꯤ, ꯄꯦꯟꯅ ꯆꯥꯍꯧꯔꯣ꯫ ꯑꯃꯨꯛꯀ ꯆꯥꯅꯅꯕ ꯁꯦꯜꯒ ꯂꯩꯇꯦꯀꯣ ꯏꯃꯥ꯫" "ꯆꯥꯒꯦ, ꯀꯩꯗꯧꯔꯒꯦ ꯏꯃꯥ?" ꯊꯕꯥꯇꯣꯝꯕꯤꯗꯤ ꯃꯈꯣꯏ ꯃꯌꯥꯝꯒꯤ ꯑꯋꯥꯠ ꯑꯄꯥ ꯌꯦꯡꯉꯤ꯫ ꯅꯣꯡꯃꯇ ꯃꯈꯣꯏꯒ ꯄꯨꯟꯅ ꯆꯥꯃꯤꯟꯅꯗꯦ, ꯃꯊꯟꯇ ꯀꯣꯟꯅ ꯑꯗꯨꯝ ꯆꯥꯍꯧꯕ ꯇꯥꯏ꯫ ꯏꯕꯦꯇꯣꯝꯕꯤꯅ, "ꯍꯥꯏ, ꯆꯥꯛ ꯍꯥꯞꯄꯨꯅꯦ꯫" "ꯌꯥꯅꯤ ꯏꯃꯥ, ꯑꯩꯒꯤ ꯄꯨꯈꯝꯁꯤꯗꯒꯤ ꯂꯧ" ꯍꯥꯏꯗꯨꯅ ꯏꯟꯁꯤꯜꯂꯤ꯫ ꯆꯐꯨꯗ ꯆꯥꯛ ꯑꯃꯠꯇ ꯂꯩꯍꯧꯗ꯭ꯔꯦ꯫ ꯃꯥꯁꯨ ꯈꯔ ꯍꯦꯟꯅꯗꯤ ꯊꯣꯡꯕꯅꯤ꯫ ꯍꯥꯎꯏ ꯍꯥꯏꯗꯨꯅ ꯄꯪꯆꯥꯗ ꯆꯥꯅꯈꯤ꯫ ꯃꯥꯒꯤ ꯆꯥꯛ ꯁꯔꯨꯛ ꯑꯗꯨꯃ ꯂꯣꯏꯅ ꯂꯣꯏꯈ꯭ꯔꯦ꯫ ꯄꯨꯈꯝ ꯑꯗꯨ ꯁꯤꯠ ꯅꯥꯟꯅ ꯂꯩꯔꯤ꯫ ꯑꯍꯤꯡꯕꯤꯗꯤ ꯃꯕꯨꯛ ꯑꯗꯨ ꯄꯣꯛꯈꯥꯏꯈꯩ ꯆꯥꯔꯤ꯫ ꯏꯕꯦꯇꯣꯝꯕꯤꯅ, "ꯑꯍꯤꯡꯕꯤ, ꯌꯥꯔꯦ, ꯅꯪꯁꯨ ꯍꯦꯟꯃꯜꯂꯤ꯫ ꯇꯞ ꯇꯥꯈꯩ ꯆꯥꯁꯤꯜꯂꯤ꯫ ꯑꯗꯨꯒ ꯍꯌꯦꯡꯅ ꯆꯥꯕ ꯇꯨꯝꯃꯤ ꯇꯨꯝꯗꯦ ꯑꯗꯨꯝ ꯇꯧꯔꯛꯀꯅꯤ꯫" "ꯆꯥ ꯇꯥꯕꯅꯤ ꯀꯩꯅꯣ ꯏꯃꯥ, ꯍꯥꯎꯔꯗꯤ꯫ ꯅꯍꯥꯟꯈꯩ ꯀꯥꯡꯁꯣꯏ ꯊꯣꯡꯕꯗ ꯑꯩꯕꯨ ꯑꯁꯨꯝꯅ ꯆꯥꯕ꯭ꯔꯣ?" "ꯍꯣ, ꯌꯥꯔꯦꯕ, ꯅꯕꯨꯛꯇꯨ ꯄꯣꯛꯈꯥꯏꯕ ꯇꯥꯔꯦ꯫ ꯍꯧꯒꯠꯂꯣ ꯌꯥꯔꯦ꯫" ꯃꯈꯣꯏ ꯂꯣꯏꯅ ꯆꯥꯛ ꯇꯣꯛꯇꯨꯅ ꯊꯣꯛꯅꯈ꯭ꯔꯦ꯫ ꯑꯍꯤꯡꯕꯤ ꯇꯞꯅ ꯐꯝꯊꯩ꯫ ꯃꯍꯥꯛꯀꯤ ꯆꯥꯛ ꯑꯃꯠꯇ ꯂꯦꯝꯍꯧꯗ꯭ꯔꯦ, ꯂꯩꯍꯧꯗ꯭ꯔꯦ꯫ ꯃꯥꯁꯨ ꯃꯤ ꯑꯃ ꯑꯣꯏꯔꯨꯕꯅ ꯑꯍꯥꯎꯕ ꯆꯥꯅꯤꯡꯂꯤꯕꯅꯤ, ꯑꯗꯨꯕꯨ ꯆꯥꯛ ꯆꯥꯕ ꯐꯪꯗ꯭ꯔꯦ꯫ ꯆꯥꯏꯔꯤꯕꯁꯤꯡ ꯑꯗꯨ ꯂꯣꯏꯁꯤꯟꯅꯕ ꯍꯣꯠꯅꯩ꯫ ꯆꯤꯡꯂꯦꯟꯅ ꯆꯪꯂꯛꯇꯨꯅ ꯍꯥꯏꯔꯦ, "ꯑꯦ, ꯅꯪꯕꯨ ꯆꯥꯛ ꯆꯥꯗ꯭ꯔꯕ꯭ꯔꯣ ꯀꯔꯤꯅꯣ?" ꯑꯁꯨꯝꯅ ꯍꯦꯛꯇ ꯈꯨꯝꯖꯤꯜꯂꯤ꯫ "ꯆꯥꯏꯔꯤꯁꯤꯡꯁꯦ ꯍꯥꯟꯅ ꯑꯃꯨꯛꯇ ꯂꯣꯏꯁꯤꯟꯒꯦ ꯇꯧꯕꯅꯤ, ꯑꯗꯨꯒ ꯆꯥꯒꯦ ꯇꯧꯕ꯫" "ꯍꯥꯟꯅ ꯆꯥꯔꯒ ꯄꯨꯂꯞ ꯑꯗꯨꯝ ꯂꯣꯏꯁꯤꯜꯂꯨ ꯀꯩꯅꯣ꯫" "ꯌꯥꯝ ꯆꯥꯏꯕꯁꯤꯗ ꯅꯨꯡꯉꯥꯏꯇ꯭ꯔꯕ꯫ ꯌꯥꯅꯤ, ꯑꯩ ꯑꯗꯨꯝ ꯇꯞꯅ ꯆꯥꯒꯦ꯫" ꯀꯣꯜꯂꯤꯛꯁꯤꯡꯗꯨ ꯂꯣꯏꯁꯤꯟꯗꯨꯅ ꯃꯄꯥꯜꯗ ꯄꯨꯊꯣꯛꯈꯤ꯫ ꯆꯤꯡꯂꯦꯟꯅ ꯆꯥꯛꯈꯨꯝꯗ ꯆꯪꯁꯤꯜꯂꯒ ꯂꯩꯔꯤꯕ ꯆꯐꯨ ꯑꯗꯨꯒꯤ ꯃꯈꯨꯝꯗꯨ ꯁꯠ ꯍꯥꯡꯗꯣꯛꯏ꯫ ꯆꯐꯨ ꯃꯅꯨꯡ ꯑꯗꯨꯅ ꯏꯍꯥꯡ ꯍꯥꯡꯗꯨꯅ ꯂꯩꯔꯤꯕꯗꯨ ꯎꯔꯦ꯫ ꯃꯊꯃꯣꯏꯗ ꯌꯥꯝꯅ ꯅꯨꯡꯉꯥꯏꯇꯕ ꯑꯃꯗꯤ ꯃꯍꯥꯛ ꯐꯥꯎꯔꯦ꯫ ꯊꯕꯥꯇꯣꯝꯕꯤꯁꯨ ꯆꯥꯛꯈꯨꯝꯗ ꯑꯃꯨꯛ ꯐꯠ ꯆꯪꯂꯛꯏ꯫ ꯃꯄꯨꯔꯣꯏꯕꯗ ꯌꯦꯡꯂꯨꯕꯗ ꯃꯄꯨꯔꯣꯏꯕꯅ ꯂꯩꯔꯝꯂꯤꯕ ꯐꯤꯕꯝꯗꯨ ꯎꯔꯦ꯫ ꯆꯤꯡꯂꯦꯟꯁꯨ ꯃꯃꯤꯠ ꯀꯨꯞꯇꯅ ꯊꯕꯥꯇꯣꯝꯕꯤꯗ ꯌꯦꯡꯉꯤ, ꯇꯞꯅ ꯍꯥꯏ, "ꯅꯪꯕꯨ ꯆꯔꯥ ꯍꯦꯟꯕ ꯇꯥꯔꯤꯕ꯭ꯔꯅꯦ?" ꯃꯄꯨꯔꯣꯏꯕꯒꯤ ꯋꯥꯍꯩ ꯑꯁꯤꯗ ꯀꯔꯤꯁꯨ ꯈꯟꯗꯕ ꯁꯥꯗꯨꯅ ꯈꯨꯝꯃꯤ, "ꯑꯩꯗꯤ ꯆꯥꯅꯤꯡꯗ꯭ꯔꯦ꯫ ꯌꯥꯅꯤ, ꯍꯌꯦꯡ ꯑꯣꯏꯅ ꯆꯥꯔꯒ ꯂꯣꯏꯔꯦ꯫ ꯃꯈꯣꯏ ꯇꯥꯆꯧ ꯄꯣꯊꯥꯕꯤꯔꯨꯔꯣ꯫ ꯑꯩ ꯀꯣꯜ ꯂꯤꯛ ꯐꯦꯡꯂꯒ ꯆꯪꯂꯛꯑꯒꯦ꯫ ꯐꯝꯃꯥꯅ ꯊꯥꯔꯝꯂꯣꯔꯥ?" "ꯊꯕꯥꯇꯣꯝꯕꯤ꯫" "ꯀꯩꯗꯧꯔꯒꯦ ꯃꯈꯣꯏ ꯇꯥꯆꯧ?" "ꯅꯪ ꯌꯥꯝꯅ ꯋꯥꯔꯦꯀꯣ?" "ꯀꯩꯅꯣ ꯍꯥꯏꯕꯤꯔꯤꯕꯗꯨꯕꯣ? ꯑꯩ ꯋꯥꯗꯦ꯫ ꯑꯩ ꯀꯩꯁꯨ ꯇꯧꯗꯤꯌꯦ꯫" "ꯑꯩ ꯈꯪꯏ, ꯌꯨꯝ ꯑꯁꯤꯗ ꯅꯪꯅ ꯀꯔꯝꯕ ꯐꯤꯕꯝꯗ ꯂꯩꯕꯒꯦ ꯍꯥꯏꯕꯗꯣ ꯑꯩ ꯃꯨꯟꯅ ꯈꯪꯏ꯫ ꯏꯃꯥ ꯑꯃꯗꯤ ꯏꯆꯜ ꯑꯅꯤꯒꯤ ꯃꯤꯑꯣꯠ ꯃꯤꯅꯩꯗ ꯅꯪ ꯌꯥꯝꯅ ꯋꯥꯅ ꯂꯩꯔꯤ꯫ ꯍꯥꯏꯕꯤꯔꯤꯕ ꯋꯥꯗꯣ ꯑꯣꯟꯅꯔꯦ꯫ ꯃꯈꯣꯏꯗ ꯑꯗꯨꯝꯅ ꯍꯥꯏꯕꯤꯒꯅꯨ꯫ ꯃꯈꯣꯏꯕꯨ ꯂꯥꯟꯅꯁꯨ ꯎꯕꯤꯒꯅꯨ꯫" "ꯑꯩ ꯈꯪꯉꯤꯅꯦ ꯊꯕꯥꯇꯣꯝꯕꯤ, ꯅꯪ ꯑꯈꯥꯡ ꯀꯜꯂꯨ꯫ ꯅꯪ ꯂꯥꯟꯗꯕ ꯇꯝꯃꯨ꯫ ꯅꯣꯡꯃꯗꯤ ꯁꯣꯏꯗꯅ ꯅꯪꯒꯤ ꯑꯁꯦꯡꯕ ꯑꯆꯦꯠꯄ ꯊꯃꯣꯏꯕꯨ ꯃꯈꯣꯏꯅ ꯃꯁꯛ ꯈꯪꯂꯛꯀꯅꯤ꯫" "ꯑꯩꯗꯤ ꯃꯄꯣꯛ ꯊꯤꯅ ꯄꯣꯛꯄꯤꯅꯤ꯫ ꯀꯅꯥꯒꯤ ꯃꯐꯝꯗ ꯂꯥꯟꯕꯁꯨ ꯍꯩꯖꯗꯦ꯫ ꯑꯩ ꯍꯧꯖꯤꯛꯅ ꯌꯨꯝ ꯑꯁꯤꯒꯤ ꯃꯧ ꯑꯣꯏꯔꯕ ꯃꯈꯣꯏ ꯄꯨꯝꯅꯃꯛꯅ ꯌꯥꯅꯕ ꯑꯩ ꯆꯠꯀꯅꯤ꯫ ꯑꯩꯒꯤ ꯃꯥꯏꯗ ꯈꯨꯠ ꯊꯥꯔꯕꯁꯨ, ꯑꯩꯕꯨ ꯏꯁꯝ ꯐꯣꯏꯔꯕꯁꯨ ꯑꯩ ꯈꯥꯡꯒꯅꯤ꯫ ꯑꯗꯨꯕꯨ ꯃꯈꯣꯏ ꯇꯥꯖꯧ, ꯀꯔꯤꯒꯨꯝꯕ ꯅꯪꯅ ꯑꯩꯕꯨ ꯃꯤꯔꯥꯏꯒꯦ ꯍꯥꯏꯅ ꯈꯜꯂꯕ, ꯃꯗꯨꯒꯤ ꯆꯩꯅꯥꯗꯨꯃꯗꯤ ꯑꯩ ꯈꯥꯡꯕ ꯉꯝꯂꯣꯏ꯫" "ꯀꯩꯗꯧꯕꯒꯤ ꯑꯁꯨꯛ ꯅꯨꯡꯁꯤꯕꯤ ꯅꯪꯕꯨ ꯑꯩꯅ ꯃꯤꯔꯥꯏꯗꯣꯏ? ꯑꯩ ꯅꯪꯕꯨ ꯈꯛ ꯃꯤꯔꯥꯏꯔꯣꯏ꯫" ꯅꯨꯃꯤꯠ ꯇꯥꯁꯤꯟꯈ꯭ꯔꯕ ꯐꯥꯎꯕꯗ ꯁꯛꯍꯦꯟꯕꯤ ꯌꯨꯝꯗ ꯍꯟꯖꯤꯜꯂꯛꯇꯦ꯫ ꯏꯕꯦꯇꯣꯝꯕꯤ ꯂꯩꯐꯝ ꯑꯃ ꯈꯪꯗꯦ, ꯃꯃꯧ ꯅꯨꯄꯤꯗ ꯍꯥꯏ, "ꯀꯗꯥꯏꯗ ꯆꯠꯀꯅꯤ ꯍꯥꯏꯔꯝꯒꯦ ꯍꯥꯏꯕꯅꯤ, ꯃꯇꯝꯅ ꯃꯇꯝ ꯐꯠꯇꯕꯁꯤꯗ꯫ ꯍꯧꯖꯤꯛꯐꯥꯎ ꯍꯜꯂꯛꯇꯦ, ꯀꯝꯗꯧꯗꯣꯔꯤꯒꯦꯕ ꯁꯤꯕꯨ?" "ꯑꯩꯉꯣꯟꯗꯗꯤ ꯀꯔꯤꯝꯇ ꯍꯥꯏꯔꯝꯗꯦ, ꯏꯃꯥ꯫" "ꯌꯦꯡꯉꯨ, ꯌꯦꯡꯉꯨ, ꯏꯆꯥꯗꯨꯅ ꯐꯠꯇ ꯅꯨꯡꯗ ꯍꯦꯛ ꯊꯣꯛꯂꯝꯂꯕ, ꯅꯪꯅꯦ, ꯅꯪ ꯉꯛꯁꯝ ꯄꯥꯏꯗꯨꯅ ꯌꯨꯝꯁꯤꯗꯒꯤ ꯏꯟꯈꯤꯗꯧꯅꯤ, ꯌꯦꯡꯉꯨ ꯅꯪ꯫" ꯆꯤꯡꯂꯦꯟ, "ꯀꯩꯅꯣ ꯏꯃꯥꯅ ꯍꯥꯏꯔꯤꯕꯗꯨ? ꯅꯃꯧ ꯅꯨꯄꯤꯗ ꯑꯗꯨꯝ ꯇꯥꯏꯅꯔꯤꯕꯁꯤꯕꯨ ꯀꯔꯤꯒꯤꯅꯣ?" "ꯃꯔꯝ ꯂꯩ ꯏꯕꯨꯡꯉꯣ, ꯃꯔꯝ ꯂꯩ꯫" ꯆꯥꯎꯔꯦꯜ, "ꯃꯃꯥꯟꯅꯕꯤꯁꯤꯡꯅꯁꯨ ꯍꯪꯕ ꯌꯥꯕ ꯍꯪꯂꯦ꯫ ꯉꯁꯤꯒꯤ ꯄꯨꯟꯗꯦ, ꯊꯦꯡꯅꯗꯦ ꯉꯥꯛꯇ ꯍꯥꯏ꯫" ꯑꯌꯤꯡꯕꯤꯅ, "ꯏꯃꯥ, ꯁꯣꯏꯗꯅ ꯆꯦꯜꯂꯝꯃꯅꯤꯕ꯫ ꯅꯈꯣꯏꯅ ꯄꯪꯈꯟꯗ ꯈꯟꯖꯤꯜꯂꯤ꯫ ꯑꯩꯅ ꯉꯁꯥꯏꯅ ꯑꯗꯨꯝ ꯆꯦꯜꯂꯝꯃꯅꯤ ꯍꯥꯏꯔꯕꯗꯨꯅꯤ꯫" "ꯍꯣ, ꯆꯦꯟꯕ ꯑꯣꯏꯔꯕꯁꯨ ꯇꯪ ꯇꯥꯕ ꯑꯃ ꯈꯪꯂꯕꯗꯤ ꯐꯩꯗꯅ, ꯃꯇꯝꯅ ꯃꯇꯝ ꯐꯠꯇꯕꯁꯤꯗ ꯄꯥꯈꯠꯂꯤꯕꯅꯤꯅꯦ꯫ ꯆꯦꯜꯂꯝꯃꯅꯤ ꯌꯥꯔꯦ, ꯑꯩꯗꯤ ꯆꯥꯛ ꯂꯥꯝꯕꯅꯁꯨ ꯂꯣꯏꯔꯦ꯫ ꯏꯅꯝꯃ, ꯏꯅꯝꯃ, ꯁ꯭ꯋꯥꯏꯗ ꯁꯨꯝ ꯂꯦꯞꯄꯒ ꯂꯩꯔꯤꯕꯁꯤꯕꯨ ꯀꯔꯤꯒꯤꯅꯣ? ꯅꯊꯧ ꯇꯧꯕ ꯌꯥꯗ꯭ꯔꯣ? ꯆꯥꯛ ꯀꯔꯝ ꯀꯥꯟ ꯂꯣꯏꯗꯣꯔꯤꯒꯦ?" ꯃꯁꯤꯗ ꯆꯤꯡꯂꯦꯟ, "ꯍꯩ, ꯀꯅꯥꯗꯅꯣ ꯅꯪꯅ ꯉꯥꯡꯂꯤ ꯋꯥꯉꯥꯡ ꯁꯉꯥꯡꯗꯣ? ꯃꯥꯁꯤ ꯀꯅꯥꯅꯣ?" "ꯀꯩꯅꯣ ꯇꯥꯆꯧ? ꯑꯗꯨꯃꯥꯏꯅ ꯍꯥꯏꯌꯨ ꯉꯥꯡꯉꯨ ꯍꯥꯏꯗꯅ ꯅꯉꯣꯟꯗ ꯀꯅꯥꯅ ꯇꯥꯛꯄꯤ ꯇꯝꯕꯤꯒꯦ? ꯁꯤ ꯍꯥꯏꯕꯕꯨ ꯀꯩꯗꯧꯒꯦ? ꯃꯍꯥꯛꯁꯤ ꯅꯅꯝꯃꯅꯤꯅꯦ, ꯊꯛ ꯈꯥ ꯈꯪꯅ ꯆꯠꯂꯣ, ꯋꯥ ꯉꯥꯡ꯫" ꯑꯌꯤꯡꯕꯤ ꯃꯃꯥꯏ ꯐꯦꯠ ꯍꯥꯏꯗꯨꯅ ꯏꯃꯨꯡꯗ ꯆꯪꯈꯤ꯫ ꯆꯤꯡꯂꯦꯟꯅ ꯃꯃꯥꯗ ꯌꯦꯡꯗꯨꯅ ꯑꯃꯨꯛ ꯍꯥꯏ, "ꯑꯉꯥꯡꯁꯤꯡꯁꯦ, ꯏꯃꯥ, ꯊꯛ ꯈꯥ ꯑꯝꯇ ꯅꯥꯏꯗ꯭ꯔꯦ꯫ ꯉꯥꯡꯅꯤꯡꯕ ꯃꯅꯤꯡ ꯇꯧ꯫ ꯃꯈꯣꯏꯅ ꯃꯅꯝꯃꯁꯤꯕꯨ ꯃꯈꯥꯒꯤ ꯑꯉꯥꯡꯒꯨꯝꯅ ꯑꯗꯨꯝ ꯈꯜꯂꯤ꯫ ꯃꯁꯦ ꯏꯃꯥꯅ ꯈꯔ ꯁꯦꯝꯗꯣꯛ, ꯍꯌꯦꯡ ꯇꯨꯡꯗ ꯐꯠꯇꯕ ꯃꯌꯥꯝ ꯑꯣꯏꯔꯛꯀꯅꯤ꯫" "ꯏꯕꯨꯡꯉꯣ, ꯅꯪꯅ ꯍꯥꯏꯔꯤꯕ ꯋꯥꯗꯨꯗꯤ ꯁꯦ, ꯅꯪꯒꯤ ꯅꯨꯄꯤꯁꯤꯗ ꯑꯣꯏꯅ ꯍꯥꯏꯌꯨ꯫ ꯐꯠꯇ꯭ꯔꯤꯕꯁꯤꯗꯤ ꯃꯥꯅꯤ꯫" "ꯑꯩ ꯂꯣꯏꯅ ꯈꯪꯉꯤꯅꯦ, ꯏꯃꯥ꯫" "ꯈꯪꯂꯕꯗꯤ ꯀꯩꯗꯧꯕꯒꯤ ꯑꯩꯉꯣꯟꯗ ꯋꯥ ꯍꯥꯏꯔꯛꯏ?" "ꯏꯃꯥ, ꯅꯪꯁꯦ ꯑꯩꯈꯣꯏ ꯃꯌꯥꯝꯒꯤ ꯏꯃꯥꯅꯤ꯫ ꯏꯃꯥꯅ ꯃꯀꯣꯛ ꯑꯣꯏꯗꯨꯅ ꯐꯠꯇ ꯂꯩ꯫ ꯅꯆꯥꯅꯨꯄꯤ ꯑꯅꯤꯁꯤꯁꯨ ꯂꯣꯏꯔꯦ ꯍꯧꯖꯤꯛ꯫ ꯉꯥꯡꯅꯕ ꯑꯝꯇ ꯌꯥꯗ꯭ꯔꯦ꯫ ꯃꯅꯝꯃꯁꯤꯕꯨ ꯃꯈꯣꯏꯅ ꯃꯈꯥ ꯊꯥꯕ ꯑꯉꯥꯡꯗꯧꯅ ꯑꯗꯨꯝ ꯁꯤꯖꯤꯟꯅꯕ꯫ ꯑꯣ, ꯇꯧꯖꯁꯅꯤ, ꯏꯃꯥ ꯈꯪꯗꯦ, ꯏꯃꯥꯗ ꯍꯥꯏꯔꯛꯀꯅꯨ꯫" "ꯏꯃꯥꯅ ꯃꯃꯥ ꯑꯃ ꯑꯣꯏꯅ ꯋꯥꯔꯛꯐꯝ ꯊꯣꯛꯇ꯭ꯔꯣ?" "ꯏꯃꯥ ꯈꯪꯗꯦ ꯃꯤ꯫ ꯅꯆꯟꯅꯨꯄꯤ ꯍꯜꯂꯛꯇꯕꯒꯤ ꯊꯋꯥꯏꯒ ꯋꯥꯕꯅꯦ꯫ ꯏꯃꯨꯡꯗ ꯆꯪꯂꯒ ꯂꯩꯔꯨꯔꯣ ꯆꯠꯂꯨ꯫" ꯃꯈꯣꯏ ꯑꯅꯤ ꯆꯪꯈꯤ꯫ ꯆꯥꯎꯔꯦꯜꯅ ꯑꯃꯨꯛ ꯍꯥꯏꯔꯛꯏ, "ꯍꯥꯏꯁꯨ ꯍꯥꯏꯕꯅꯤ ꯃꯃꯥ, ꯅꯃꯥ ꯅꯆꯥ ꯅꯈꯣꯏꯒꯤ ꯅꯇꯧꯁꯦ ꯑꯩ ꯇꯁꯦꯡꯅ ꯌꯥꯅꯤꯡꯗ꯭ꯔꯕ ꯈꯪꯉꯨ꯫" "ꯑꯩꯈꯣꯏ ꯄꯥꯕꯨꯡꯁꯨ ꯑꯃꯨꯛ ꯌꯥꯎꯁꯤꯜꯂꯛꯂꯕ꯭ꯔꯣ?" "ꯌꯥꯎꯁꯤꯟꯕꯒꯤ ꯋꯥ ꯅꯠꯇꯦꯅꯦ꯫ ꯌꯦꯡꯉꯨ, ꯆꯝꯖꯈ꯭ꯔꯕ, ꯐꯈ꯭ꯔꯕ ꯏꯃꯧ ꯑꯁꯤꯗ ꯅꯈꯣꯏꯅ ꯌꯦꯡꯂꯤꯕ ꯃꯤꯠꯌꯦꯡ, ꯈꯜꯂꯤꯕ ꯋꯥꯈꯜ꯫ ꯅꯆꯥꯅꯨꯄꯤ ꯑꯅꯤꯁꯤꯁꯨ ꯅꯪ ꯂꯧꯗꯅ ꯐꯠꯇꯦ꯫ ꯅꯈꯣꯏ ꯑꯍꯨꯝ ꯆꯞ ꯃꯥꯟꯅꯔꯒ ꯅꯃꯧ ꯅꯨꯄꯤ ꯑꯁꯤꯕꯨ ꯑꯣꯠꯂꯤ꯫ ꯅꯆꯥ ꯑꯅꯤꯁꯤꯅꯁꯨ ꯊꯛ ꯈꯥ ꯅꯥꯏꯗꯦ꯫ ꯃꯈꯥꯒꯤ ꯑꯉꯥꯡꯗꯧꯅ ꯁꯤꯖꯤꯟꯅꯩ꯫ ꯅꯠꯇꯦ, ꯅꯃꯧ ꯅꯨꯄꯤ ꯑꯁꯤꯕꯨ ꯀꯌꯥꯝ ꯐꯠꯇ꯭ꯔꯒꯦ? ꯌꯦꯡꯉꯨ, ꯂꯩꯔꯤꯕ ꯀꯩꯔꯣꯜ ꯂꯩꯀꯥꯏꯁꯤꯒꯤ ꯃꯧꯁꯤꯡ ꯑꯁꯤꯗꯒꯤꯗꯤ ꯅꯃꯧ ꯅꯨꯄꯤ ꯑꯁꯤꯅ ꯐꯕ ꯏꯍꯦꯟ ꯍꯦꯜꯂꯤ ꯀꯣ꯫ ꯅꯪꯅ ꯋꯥꯈꯜ ꯇꯥꯔꯒ ꯅꯆꯥꯅꯨꯄꯤ ꯑꯅꯤꯕꯨꯁꯨ ꯅꯪꯅ ꯋꯥꯈꯜ ꯇꯥꯔꯒ ꯅꯆꯥꯅꯨꯄꯤ ꯑꯅꯤꯁꯤꯕꯨꯁꯨ ꯋꯥꯈꯜ ꯇꯥꯍꯜꯂꯨ꯫ ꯃꯈꯣꯏꯅꯦ, ꯐꯠꯇꯕ ꯁꯥꯖꯠꯇ ꯑꯗꯨꯝ ꯍꯩꯅꯈꯤꯕ ꯇꯥꯏ꯫" "ꯍꯣ, ꯃꯈꯣꯏ ꯄꯥꯕꯨꯡꯗꯤ ꯃꯃꯧ ꯅꯤꯡꯕꯤꯅꯦ꯫ ꯃꯈꯣꯏ ꯄꯥꯕꯨꯡ ꯑꯗꯨꯝ ꯐꯅ ꯂꯩꯕꯤꯌꯨ꯫ ꯍꯣ, ꯑꯩꯗꯤꯅꯦ, ꯃꯁꯤꯒꯤ ꯃꯧꯁꯦ ꯃꯥꯏ ꯀꯌꯥ ꯆꯥꯟꯅꯗꯦ꯫ ꯑꯗꯨꯅ ꯑꯩꯅ ꯉꯥꯡꯅꯤꯡꯕ ꯉꯥꯡꯗꯧꯔꯤ꯫" "ꯃꯗꯨ ꯁꯦꯝꯗꯣꯛꯎ ꯍꯥꯏꯕꯅꯤꯅꯦ ꯅꯪ꯫ ꯅꯈꯣꯏꯒꯤ ꯅꯇꯧ ꯑꯁꯦ ꯅꯆꯥꯅꯨꯄꯥꯅꯁꯨ ꯂꯣꯏꯅ ꯈꯪꯂꯕꯅꯤ꯫ ꯍꯌꯦꯡꯅꯦ, ꯅꯆꯥꯅꯨꯄꯥꯅ ꯂꯥꯟ ꯇꯧꯔꯛꯄꯗ ꯑꯩꯗꯤ ꯌꯥꯎꯔꯣꯏꯀꯣ꯫" "ꯀꯩꯗꯧꯕꯩ ꯂꯥꯟ ꯇꯧꯗꯣꯔꯤꯒꯦ? ꯃꯥꯅ ꯍꯦꯛꯇ ꯃꯃꯥ ꯑꯩꯉꯣꯟꯗ ꯑꯗꯨꯝꯅ ꯇꯧꯕ ꯉꯝꯒꯗꯕ ꯅꯠꯇꯦ꯫" "ꯑꯗꯨꯕꯨꯗꯤ ꯌꯦꯡꯕ ꯇꯥꯔꯦꯗꯅ꯫" ꯁꯛꯍꯦꯟꯕꯤ ꯆꯦꯟꯈ꯭ꯔꯦ꯫ ꯅꯣꯡꯉꯥꯜꯂꯒ ꯄꯥꯎ ꯍꯥꯏꯗꯣꯛꯄ ꯂꯥꯛꯏ꯫ ꯂꯨꯍꯣꯡꯕꯒꯤ ꯋꯥꯐꯝꯁꯨ ꯊꯥ ꯑꯃꯒꯤ ꯃꯅꯨꯡꯗ ꯍꯣꯡꯁꯤ ꯍꯥꯏꯅ ꯌꯥꯝ ꯊꯨꯅ ꯂꯦꯞꯁꯤꯟꯈ꯭ꯔꯦ꯫ ꯑꯋꯨꯟꯄꯣꯠ ꯂꯥꯡꯕ ꯍꯧꯔꯛꯂꯦ꯫ ꯏꯕꯦꯇꯣꯝꯕꯤꯅ ꯍꯥꯏ, "ꯌꯦꯡꯉꯣꯏ, ꯏꯆꯥꯅ ꯑꯄꯥꯝꯕꯁꯤꯡꯗꯣ ꯂꯣꯏꯅ ꯍꯥꯏꯌꯨ꯫ ꯅꯨꯄꯥ ꯃꯌꯨꯝꯗꯒꯤ ꯑꯆꯪꯕ ꯁꯦꯜ ꯃꯈꯩ ꯂꯣꯏꯅ ꯂꯧꯗꯧꯔꯤꯕꯅꯤ꯫ ꯑꯗꯨꯒꯅꯦ, ꯂꯣꯏꯅ ꯎꯟꯗꯧꯔꯤꯕ꯫" "ꯏꯃꯥ, ꯄꯥꯝꯕꯩꯗꯤ ꯄꯥꯝꯕ ꯉꯥꯛꯇꯅꯤꯗ꯫ ꯎꯔꯨ ꯈꯨꯗꯤꯡ ꯂꯣꯏꯅ ꯄꯥꯝꯃꯤ ꯑꯩꯗꯤ꯫" "ꯍꯣ, ꯑꯗꯨ ꯑꯣꯏꯔꯒꯅ ꯂꯣꯏꯅ ꯍꯦꯛ ꯂꯩꯕ ꯍꯥꯏꯗꯨꯅꯤ ꯀꯩꯅꯣ꯫ ꯑꯗꯨꯗꯤ ꯅꯨꯄꯥ ꯃꯌꯨꯝꯗꯒꯤ ꯁꯦꯜꯁꯦ ꯈꯔ ꯌꯥꯝꯅ ꯂꯧꯗ꯭ꯔꯕꯗꯤ ꯌꯥꯔꯣꯏꯗꯧꯔꯤꯅꯤꯀꯣ꯫" ꯃꯁꯤꯗ ꯆꯤꯡꯂꯦꯟꯅ ꯆꯪꯁꯤꯜꯂꯛꯇꯨꯅ ꯍꯥꯏ, "ꯏꯃꯥ, ꯏꯃꯥꯒꯤ ꯋꯥꯈꯜ ꯑꯗꯨꯕꯨ ꯀꯔꯤ? ꯃꯗꯨꯕꯨ ꯀꯔꯝꯕ ꯀꯣꯛ? ꯑꯗꯨꯝꯅ ꯇꯧꯕ ꯌꯥꯔꯣꯏꯀꯣ꯫ ꯀꯔꯤꯒꯤꯅꯣ ꯅꯨꯄꯥ ꯃꯌꯨꯝꯗꯒꯤ ꯁꯦꯜ ꯂꯧꯗꯣꯏꯁꯤꯕꯣ? ꯃꯈꯣꯏꯁꯨ ꯂꯨꯍꯣꯡꯕꯒꯤꯗꯃꯛꯇ ꯀꯣꯛ ꯁꯥꯟꯅꯔꯝꯗꯣꯏꯅꯤ꯫" "ꯍꯩ, ꯅꯪꯅ ꯀꯔꯤ ꯈꯪꯉꯤ, ꯍꯥ? ꯃꯁꯤ ꯅꯨꯄꯤ ꯋꯥꯅꯤꯅꯦ꯫" "ꯅꯨꯄꯤ ꯋꯥ ꯑꯣꯏꯔꯁꯨ ꯏꯃꯥ, ꯑꯩꯅ ꯌꯥꯔꯣꯏ, ꯑꯩꯅ ꯌꯥꯗꯦ ꯍꯥꯏꯔꯤꯕꯁꯤ꯫ ꯏꯆꯜꯒꯤꯗꯃꯛꯇ ꯑꯩꯅ ꯉꯝꯕ ꯃꯈꯩ ꯍꯣꯠꯅꯒꯅꯤ, ꯄꯤꯅꯤ꯫" "ꯑꯩꯈꯣꯏꯅ ꯉꯝꯒꯗꯕꯗꯨꯗ ꯇꯧꯁꯤ ꯏꯃꯥ꯫" "ꯃꯁꯤ ꯃꯤ ꯈ꯭ꯋꯥꯏꯅ ꯇꯧꯅꯕ ꯁꯥꯖꯠꯅꯤꯅꯦ꯫ ꯆꯠꯅꯕꯤꯁꯦ ꯅꯪꯅ ꯍꯦꯛꯇ ꯊꯨꯒꯥꯏꯒꯦ ꯍꯥꯏꯔꯤꯕ꯭ꯔꯣ?" ꯑꯁꯤꯒꯨꯝꯕ ꯐꯠꯇꯕ ꯆꯠꯅꯕꯤ ꯑꯁꯤꯗꯤ ꯊꯨꯒꯥꯏꯗꯨꯅ ꯁꯦꯝꯗꯣꯛꯄ ꯇꯥꯔꯦꯗꯅ꯫ ꯃꯁꯤ ꯌꯥꯝꯅ ꯐꯠꯇꯕ ꯆꯠꯅꯕꯤꯅꯤ, ꯏꯃꯥ꯫ ꯃꯕꯨꯡ ꯑꯃ ꯑꯣꯏꯅ ꯏꯆꯜ ꯑꯁꯦ ꯑꯩꯅ ꯂꯨꯍꯣꯡꯒꯅꯤ꯫ ꯏꯃꯥ ꯄꯥꯕꯨꯡꯅꯁꯨ ꯅꯆꯥ ꯅꯤꯉꯣꯜ ꯑꯃ ꯑꯣꯏꯅ ꯑꯋꯣꯡ ꯑꯋꯣꯟ ꯇꯝꯃꯨ꯫" ꯆꯥꯎꯔꯦꯜꯅꯁꯨ ꯃꯆꯥꯅꯨꯄꯥꯅ ꯍꯥꯏꯔꯤꯕ ꯋꯥꯐꯝ ꯑꯁꯤꯗꯤ ꯌꯥꯔꯝꯃꯤ꯫ "ꯃꯃꯥ, ꯅꯆꯥꯅꯨꯄꯥꯅ ꯍꯥꯏꯔꯤꯕ ꯋꯥꯐꯝ ꯑꯁꯤ ꯑꯁꯨꯝꯅ ꯇꯧꯒꯗꯕꯅꯤ꯫ ꯅꯨꯄꯥ ꯃꯌꯨꯝꯗꯒꯤ ꯁꯦꯜꯁꯤ ꯀꯩꯝꯇ ꯂꯧꯕ ꯌꯥꯔꯣꯏꯀꯣ꯫" ꯃꯈꯣꯏ ꯊꯣꯛꯈ꯭ꯔꯦ꯫ ꯁꯛꯍꯦꯟꯕꯤꯅ, "ꯑꯁ ꯏꯃꯥ, ꯑꯩ ꯌꯥꯝ ꯍꯩꯅꯔꯣꯏꯗꯧꯔꯤꯗ꯫ ꯑꯩꯅ ꯁꯥꯎꯅꯤꯡꯉꯛꯇꯅ ꯂꯨꯍꯣꯡꯉꯣꯏꯀꯣ꯫ ꯏꯆꯥꯅꯦ, ꯏꯆꯥ ꯂꯨꯍꯣꯡꯗꯕ ꯌꯥꯗꯦ꯫ ꯃꯁꯤ ꯄꯨꯝꯅꯃꯛꯁꯤ ꯏꯃꯥ, ꯂꯩꯔꯤꯕ ꯃꯧ ꯑꯁꯤꯅ ꯊꯣꯛꯍꯟꯕ ꯉꯥꯛꯇꯅꯤ꯫ ꯃꯍꯥꯛꯅ ꯇꯥꯆꯧꯗ ꯂꯣꯏꯅ ꯏꯟꯁꯤꯟꯕꯅꯤ꯫ ꯀꯌꯥꯗ ꯃꯕꯨꯛ ꯑꯁꯦ ꯐꯠꯇ꯭ꯔꯤꯕꯅꯣ ꯌꯦꯡꯉꯨ꯫ ꯏꯃꯥ ꯇꯧꯒꯦ ꯌꯦꯡꯉꯨ, ꯃꯥ ꯌꯥꯝꯅ ꯐꯠꯂꯣꯏꯗꯧꯔꯤ꯫ ꯃꯑꯣꯡ ꯃꯥꯟꯗꯅ ꯃꯁꯦ ꯀꯩꯅꯣꯝ ꯇꯧꯗꯧꯔꯤꯑꯕ꯫ ꯍꯣꯏ ꯏꯃꯥ, ꯑꯩ ꯌꯥꯝ ꯆꯥꯛꯏ꯫" ꯂꯨꯍꯣꯡꯕꯒꯤ ꯃꯇꯝꯅ ꯑꯁꯨꯝ ꯅꯛꯁꯤꯜꯂꯛꯏ꯫ ꯆꯤꯡꯂꯦꯟꯅ ꯌꯥꯗ꯭ꯔꯗꯨꯅ ꯅꯨꯄꯥ ꯃꯌꯨꯝꯗꯒꯤ ꯁꯦꯜ ꯑꯃꯠꯇ ꯂꯧꯗ꯭ꯔꯦ꯫ ꯃꯍꯥꯛꯅ ꯑꯉꯝꯕ ꯃꯑꯣꯡꯗ ꯃꯆꯟꯅꯨꯄꯤꯒꯤꯗꯃꯛꯇ ꯍꯣꯠꯅꯔꯤ꯫ ꯑꯌꯤꯡꯕꯤꯁꯨ ꯃꯄꯥꯝꯗ ꯑꯣꯏꯅ ꯂꯩꯔꯤ꯫ ꯃꯥꯒꯤꯁꯨ ꯃꯀꯨꯝ ꯃꯊꯥ ꯁꯨꯖꯤꯜꯂꯛꯂꯤ꯫ ꯊꯕꯛ ꯈꯔ ꯌꯥꯎꯁꯤꯜꯂꯤ꯫ ꯑꯌꯥꯝꯕꯅ ꯄꯣꯊꯥꯔꯒ ꯂꯩ꯫ ꯊꯕꯥꯇꯣꯝꯕꯤꯗꯤ ꯉꯥꯏꯍꯥꯛꯇ ꯍꯦꯛ ꯄꯣꯊꯥꯕ ꯁꯪꯖꯗꯦ, ꯀꯣꯏꯆꯦꯟ ꯆꯦꯟꯗꯨꯅ ꯍꯣꯠꯅꯖꯩ, ꯑꯋꯥꯠ ꯑꯄꯥ ꯌꯦꯡꯁꯤꯜꯂꯤ꯫ ꯁꯛꯍꯦꯟꯕꯤꯅ ꯀꯟꯅ ꯍꯥꯏꯔꯤ, "ꯁꯅꯥꯒꯤ ꯂꯤꯛ ꯑꯃꯇꯪꯒ ꯏꯃꯥ ꯁꯥꯕꯤꯌꯣꯕ꯫ ꯑꯝꯇꯪꯁꯤꯅꯗꯤ ꯌꯥꯔꯣꯏꯌꯦ, ꯑꯃꯇꯪꯅꯦꯕ ꯁꯤꯗꯤ꯫" "ꯕꯦꯝꯃ, ꯀꯣꯟꯅ ꯁꯥꯕ ꯍꯥꯏꯕꯗꯨꯅꯤ꯫ ꯍꯧꯖꯤꯛꯀꯤꯗꯤ ꯏꯃꯥꯈꯣꯏꯗ ꯁꯦꯜ ꯑꯝꯇ ꯂꯩꯇꯦ, ꯂꯣꯏꯅ ꯁꯤꯖꯤꯟꯅꯔꯦꯅꯦ꯫" "ꯑꯁ, ꯑꯩ ꯌꯥꯝ ꯇꯟꯗꯧꯔꯤꯗ, ꯅꯤꯡꯕꯁꯨ ꯊꯨꯡꯗꯕ꯫ ꯅꯨꯄꯥ ꯃꯌꯨꯝꯗꯒꯤ ꯁꯦꯜꯗꯣ ꯂꯧꯖꯔꯝꯂꯕꯗꯤ ꯑꯩꯒꯤ ꯅꯤꯡꯕꯁꯦ ꯁꯣꯏꯗꯅ ꯊꯨꯡꯂꯝꯒꯗꯕꯅꯤ꯫" ꯆꯤꯡꯂꯦꯟꯅ ꯍꯥꯏ, "ꯏꯆꯜꯅ ꯄꯥꯝꯕ ꯂꯤꯛꯇꯣ ꯏꯆꯜꯒꯤ ꯑꯍꯥꯟꯕ ꯅꯤꯉꯣꯜ ꯆꯥꯛꯀꯧꯕ ꯅꯨꯃꯤꯠꯇ ꯇꯥꯆꯧꯅ ꯁꯣꯏꯗꯅ ꯁꯥꯗꯨꯅ ꯄꯤꯒꯅꯤ꯫ ꯍꯟꯗꯛꯀꯤꯗꯤ ꯅꯪ ꯁꯥꯎꯔꯅꯨꯀꯣ꯫" ꯃꯁꯤꯗ ꯊꯕꯥꯇꯣꯝꯕꯤ ꯆꯪꯁꯤꯜꯂꯛꯇꯨꯅ ꯍꯥꯏꯔꯤ, "ꯏꯆꯜꯅ ꯀꯔꯤꯒꯤ ꯅꯤꯡꯕ ꯊꯨꯡꯗꯅ ꯆꯠꯀꯅꯤ? ꯏꯅꯝꯃꯅꯁꯨ ꯏꯆꯜꯒꯤꯗꯃꯛꯇ ꯄꯤꯅꯕ ꯊꯧꯔꯥꯡ ꯇꯧꯏ꯫" ꯑꯁꯤ ꯍꯥꯏꯗꯨꯅ ꯃꯈꯨꯠ ꯑꯗꯨ ꯇꯤꯡꯊꯣꯔꯛꯏ, ꯁꯅꯥꯒꯤ ꯂꯤꯛ ꯑꯗꯨ ꯎꯠꯂꯤ꯫ "ꯁꯅꯥꯒꯤ ꯂꯤꯛ, ꯅꯪꯅ ꯂꯨꯍꯣꯡꯕꯗ ꯄꯤꯅꯕ ꯍꯥꯏꯗꯨꯅ ꯏꯅꯝꯃꯅ ꯇꯦꯛ ꯇꯦꯛ ꯇꯨꯡꯁꯤꯟꯖꯕ ꯁꯦꯜꯅ ꯁꯥꯕꯅꯤ꯫ ꯁꯦ, ꯅꯪ ꯄꯥꯝꯂꯕ꯭ꯔꯥ ꯌꯦꯡꯉꯨ꯫" ꯁꯛꯍꯦꯟꯕꯤ ꯃꯃꯤꯠꯇꯒꯤ ꯃꯄꯤ ꯆꯤꯟꯊꯈꯤꯕ ꯈꯪꯍꯧꯗꯦ꯫ ꯉꯁꯤꯗꯤ ꯃꯅꯝꯃꯒꯤ ꯃꯇꯧ ꯑꯁꯤꯗ ꯃꯥꯒꯤ ꯊꯃꯣꯏꯗ ꯅꯍꯥꯟ ꯃꯈꯩ ꯐꯥꯎꯗꯕ ꯏꯍꯨꯜ ꯑꯃ ꯐꯥꯎꯈ꯭ꯔꯦ꯫ ꯃꯅꯝꯃꯕꯨ ꯌꯥꯝꯅ ꯅꯨꯡꯁꯤꯔꯛꯏ꯫ ꯃꯅꯝꯃꯕꯨ ꯆꯦꯠꯅ ꯀꯣꯟꯗꯨꯅ, "ꯏꯅꯝꯃ, ꯏꯅꯝꯃꯅ ꯅꯆꯜ ꯑꯩꯕꯨ ꯑꯁꯤ ꯌꯧꯅ ꯅꯨꯡꯁꯤꯔꯝꯃꯤ ꯍꯥꯏꯕꯗꯨ ꯑꯩꯅ ꯈꯜꯂꯨꯗ꯭ꯔꯦ꯫ ꯑꯩ ꯏꯅꯝꯃꯒꯤ ꯃꯐꯝꯗ ꯌꯥꯝ ꯂꯥꯟꯈ꯭ꯔꯦ꯫ ꯑꯄꯪꯕꯤ ꯅꯆꯜꯕꯨ ꯑꯃꯨꯛꯇ ꯉꯥꯛꯄꯤꯌꯨ, ꯏꯅꯝꯃ꯫" "ꯏꯆꯦ, ꯏꯅꯝꯃ ꯀꯩꯁꯨ ꯈꯟꯕ ꯂꯩꯇꯦ꯫ ꯏꯅꯝꯃ ꯀꯩꯁꯨ ꯁꯥꯎꯕ ꯂꯩꯇꯦ꯫ ꯅꯆꯦꯁꯨ ꯅꯪꯁꯨ ꯏꯅꯝꯃꯅ ꯂꯣꯏꯅ ꯅꯨꯡꯁꯤ꯫ ꯁꯦ, ꯍꯧꯖꯤꯛꯇꯤ ꯀꯞꯄꯒꯤ ꯃꯇꯝ ꯅꯠꯇꯦ꯫ ꯂꯤꯛꯁꯦ ꯏꯅꯝꯃ ꯁꯤꯔꯛꯀꯦ, ꯐꯖꯕ꯭ꯔꯥ ꯌꯦꯡꯒꯦ꯫" ꯍꯥꯏꯗꯨꯅ ꯁꯤ꯫ "ꯌꯥꯝꯅ ꯐꯖꯔꯦ꯫ ꯅꯪꯕꯨ ꯄꯥꯝꯂꯕ꯭ꯔꯣ?" "ꯄꯥꯝꯂꯦ ꯏꯅꯝꯃ꯫" ꯃꯇꯧ ꯑꯁꯤꯗ ꯏꯕꯦꯇꯣꯝꯕꯤꯁꯨ ꯋꯥꯈꯜ ꯇꯥꯔꯛꯏ꯫ ꯑꯁꯨꯝꯅ ꯁꯛꯍꯦꯟꯕꯤ ꯂꯨꯍꯣꯡꯈ꯭ꯔꯦ꯫ ꯃꯍꯥꯛ ꯂꯨꯍꯣꯡꯈ꯭ꯔꯕ ꯃꯇꯨꯡ ꯅꯨꯃꯤꯠ 10ꯅꯤꯃꯨꯛ ꯂꯩꯔꯒ ꯑꯌꯤꯡꯕꯤ ꯑꯉꯥꯡ ꯎꯅꯩ꯫ ꯊꯕꯥꯇꯣꯝꯕꯤꯅ ꯀꯣꯏꯆꯦꯟ ꯆꯦꯟꯗꯨꯅ ꯍꯣꯠꯅꯖꯩ꯫ ꯏꯕꯦꯇꯣꯝꯕꯤ ꯃꯃꯧꯒꯤ ꯑꯁꯤꯒꯨꯝꯕ ꯃꯇꯧ ꯑꯁꯤꯗ ꯃꯍꯥꯛ ꯃꯥꯏꯊꯤꯔꯦ꯫ ꯃꯍꯥꯛꯅ ꯈꯜꯂꯨꯕ ꯋꯥꯈꯜ ꯄꯨꯝꯅꯃꯛ ꯇꯥꯏꯑꯣꯟꯅꯔꯦ꯫ ꯊꯕꯥꯇꯣꯝꯕꯤꯅ ꯑꯌꯤꯡꯕꯤꯒꯤ ꯁꯦꯕꯥ ꯐꯖꯅ ꯇꯧꯕꯤ, ꯆꯥꯛ ꯏꯟꯁꯥꯡ ꯇꯣꯉꯥꯟꯅ ꯊꯣꯡꯕꯤꯗꯨꯅ ꯄꯤꯖꯩ, ꯍꯣꯠꯅꯩ, ꯑꯉꯥꯡꯒꯤ ꯅꯤꯡꯊꯥ ꯃꯥꯇꯅ ꯁꯨꯏ꯫ ꯑꯁꯤꯒꯨꯝꯕ ꯃꯇꯧꯁꯤꯡ ꯑꯁꯤꯗ ꯍꯧꯖꯤꯛꯇꯗ ꯑꯌꯤꯡꯕꯤꯁꯨ ꯋꯥꯈꯜ ꯇꯥꯔꯛꯏ꯫ ꯃꯊꯟꯇ ꯋꯥꯈꯜ ꯈꯟꯗꯨꯅ ꯃꯍꯥꯛ ꯀꯞꯆꯩ꯫ ꯏꯕꯦꯇꯣꯝꯕꯤꯅ, "ꯀꯩꯗꯧꯔꯒꯦꯅꯦ? ꯀꯩꯗꯧꯔꯒꯦ ꯅꯪꯕꯨ? ꯀꯔꯤꯒꯤꯅꯣ ꯏꯆꯥꯅ ꯀꯞꯂꯤꯕꯕꯣ?" "ꯏꯃꯥ, ꯅꯆꯥꯅ ꯄꯨꯛꯆꯦꯜ ꯐꯠꯇꯕꯤ ꯑꯣꯏꯔꯨꯕꯅ ꯑꯁꯨꯛ ꯐꯕꯤ ꯏꯅꯝꯃꯁꯤꯕꯨ ꯀꯌꯥꯗ ꯂꯥꯟꯅ ꯂꯧꯔꯨꯕ꯫ ꯑꯩ ꯃꯥꯏꯊꯤꯔꯦ ꯏꯃꯥ꯫ ꯏꯅꯝꯃ ꯑꯁꯤꯅꯗꯤ ꯑꯋꯥ ꯑꯅꯥ ꯀꯌꯥ ꯈꯥꯡꯗꯨꯅ ꯑꯩꯈꯣꯏꯒꯤꯗꯃꯛꯇ ꯑꯁꯤ ꯌꯧꯅ ꯍꯣꯠꯅꯕꯤꯔꯦ꯫ ꯑꯩ ꯏꯅꯝꯃꯕꯨ ꯌꯥꯝ ꯅꯨꯡꯁꯤ ꯏꯃꯥ꯫" ꯏꯃꯥꯁꯨ ꯍꯧꯖꯤꯛꯇꯗ ꯋꯥꯈꯜ ꯇꯥꯔꯛꯂꯕꯅꯤ꯫ ꯃꯥꯕꯨ ꯀꯌꯥꯗ ꯏꯃꯥ ꯏꯆꯥ ꯑꯩꯈꯣꯏ ꯑꯍꯨꯝꯅ ꯑꯣꯠꯈꯤꯕ ꯍꯧꯖꯤꯛꯇꯗ ꯅꯤꯡꯉꯝꯂꯛꯇ꯭ꯔꯦ꯫ ꯊꯕꯥꯇꯣꯝꯕꯤ ꯅꯤꯡꯊꯥ ꯄꯨꯁꯤꯟꯗꯨꯅ ꯆꯪꯂꯛꯏ, ꯑꯗꯨꯒ ꯍꯥꯏꯔꯦ, "ꯕꯦꯝꯃ, ꯅꯤꯡꯊꯥꯁꯦ ꯁꯤꯗ ꯊꯝꯂꯒꯦꯀꯣ꯫ ꯉꯥꯏꯍꯥꯛ ꯂꯩꯔꯒ ꯑꯉꯥꯡꯗꯣ ꯏꯅꯝꯃꯅ ꯏꯔꯨꯖꯕꯤꯒꯦ꯫ ꯅꯈꯣꯏ ꯇꯥꯆꯧꯗꯣ ꯉꯁꯤꯗꯤ ꯁꯤꯡꯖꯨ ꯆꯥꯅꯤꯡꯉꯦ ꯍꯥꯏꯗꯨꯅ ꯉꯁꯥꯏꯗꯒꯤ ꯍꯥꯏꯔꯒ ꯂꯩꯔꯦ꯫ ꯏꯅꯝꯃ ꯑꯃꯨꯛꯇ ꯁꯦꯝꯕꯤꯔꯝꯈꯤꯒꯦ꯫" "ꯏꯅꯝꯃ, ꯑꯃꯨꯛꯇ ꯉꯥꯏꯕꯤꯈꯣ꯫" "ꯀꯩꯗꯧꯔꯒꯦ? ꯏꯅꯝꯃ ꯀꯩꯗꯧꯔꯛꯑꯣ ꯍꯥꯏꯕꯅꯣ?" ꯃꯃꯤꯠꯇꯒꯤ ꯃꯄꯤ ꯇꯥꯅ, "ꯏꯅꯝꯃꯒꯤ ꯃꯐꯝꯗ ꯅꯆꯜ ꯌꯥꯝꯅ ꯂꯥꯟꯈ꯭ꯔꯦ꯫ ꯅꯆꯜꯒꯤ ꯉꯥꯛꯄꯤꯐꯝ ꯊꯣꯛꯇ꯭ꯔꯕ ꯏꯔꯥꯜꯁꯦ ꯏꯅꯝꯃꯅ ꯑꯃꯨꯛꯇ ꯉꯥꯛꯄꯤꯌꯨ꯫" "ꯀꯩꯅꯣ ꯅꯪꯅ ꯍꯥꯏꯔꯤꯕꯗꯨꯕꯣ?" "ꯏꯅꯝꯃꯒꯤ ꯑꯁꯦꯡꯕ ꯊꯃꯣꯏ ꯈꯪꯂꯨꯗꯕꯅ ꯏꯅꯝꯃꯗ ꯉꯥꯡꯍꯩꯗꯕ ꯀꯌꯥ ꯉꯥꯡꯈ꯭ꯔꯦ꯫ ꯑꯩ ꯂꯥꯜꯂꯦ ꯏꯅꯝꯃ꯫" ꯏꯕꯦꯇꯣꯝꯕꯤꯅ ꯑꯃꯨꯛ, "ꯏꯃꯧ ꯏꯕꯦꯝꯃ, ꯅꯆꯜꯁꯤꯡ ꯌꯥꯎꯅ ꯑꯩꯁꯨ ꯏꯃꯧꯒꯤ ꯃꯐꯝꯗ ꯌꯥꯝ ꯂꯥꯟꯈ꯭ꯔꯦ꯫ ꯃꯃꯥ ꯑꯩꯅ ꯏꯆꯥꯁꯤꯡꯕꯨ ꯋꯥꯔꯛꯀꯗ꯭ꯔꯥ ꯍꯥꯏꯔꯒ ꯑꯊꯦꯟꯕ ꯋꯥꯈꯜꯅ ꯃꯥꯡ ꯊꯥꯗꯨꯅ ꯃꯈꯣꯏꯕꯨ ꯐꯠꯇꯕ ꯂꯝꯕꯤꯗ ꯂꯝꯖꯤꯡꯂꯨꯔꯦ꯫ ꯅꯪꯅ ꯑꯃꯨꯛꯇ ꯏꯃꯥ ꯏꯆꯥ ꯑꯩꯈꯣꯏꯕꯨ ꯉꯥꯛꯄꯤꯌꯨꯅꯦ꯫" "ꯏꯃꯥ, ꯑꯗꯨꯝꯅ ꯍꯥꯏꯍꯩꯗꯦ꯫ ꯏꯃꯥ ꯑꯃꯗꯤ ꯏꯆꯜ ꯑꯅꯤꯒꯤ ꯃꯐꯝꯗ ꯑꯩꯅ ꯂꯥꯟꯅ ꯈꯟꯕꯁꯨ ꯂꯩꯇꯦ꯫ ꯑꯩꯅ ꯄꯥꯝꯖꯕꯗꯤ ꯁꯨꯞꯅꯇꯒꯤ ꯏꯃꯥ ꯑꯃꯗꯤ ꯏꯆꯜ ꯑꯅꯤꯅ ꯑꯩꯕꯨ ꯅꯨꯡꯁꯤꯕꯤꯔꯛꯄꯗꯨꯅꯤ꯫" "ꯏꯅꯝꯃ, ꯑꯩ ꯂꯥꯜꯂꯦ, ꯑꯩ ꯂꯥꯜꯂꯦ ꯏꯅꯝꯃ꯫" "ꯁꯤ ꯀꯞꯀꯅꯨ, ꯀꯩꯗꯧꯕꯒꯤ ꯏꯆꯜꯅ ꯀꯞꯇꯣꯏꯅꯣ?" "ꯏꯅꯝꯃꯕꯨ ꯃꯤꯇꯣꯞꯅꯤ ꯍꯥꯏꯅ ꯈꯜꯂꯨꯕ ꯑꯩꯒꯤ ꯋꯥꯈꯜ ꯂꯥꯜꯂꯦ꯫ ꯏꯅꯝꯃ, ꯅꯪꯗꯤ ꯅꯤꯉꯣꯜꯅꯤ, ꯑꯩꯈꯣꯏꯒꯨꯝꯕ ꯅꯤꯉꯣꯜꯅꯤ ꯅꯪꯗꯤ꯫ ꯉꯁꯤ ꯍꯥꯏꯕ ꯅꯨꯃꯤꯠ ꯑꯁꯤꯗꯒꯤ ꯏꯅꯝꯃꯒꯤ ꯃꯐꯝꯗ ꯑꯀꯥꯏꯕ ꯂꯤꯆꯠ ꯑꯃꯠꯇ ꯑꯩ ꯆꯠꯈ꯭ꯔꯔꯣꯏ꯫ ꯏꯅꯝꯃ, ꯅꯪꯗꯤ ꯁꯥꯒꯩ ꯑꯁꯤꯒꯤ ꯅꯤꯉꯣꯜꯅꯤ, ꯏꯅꯝꯃ ꯅꯠꯇꯦ, ꯅꯤꯉꯣꯜꯅꯤ꯫" ꯑꯁꯨꯝꯅ ꯋꯥꯈꯜ ꯇꯥꯔꯛꯇꯨꯅ ꯌꯨꯝ ꯑꯗꯨꯗ ꯃꯈꯣꯏ ꯍꯔꯥꯎ ꯍꯔꯥꯎꯅ ꯂꯩꯃꯤꯟꯅꯈꯤꯔꯝꯃꯤ꯫